ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯍꯤ ꯌꯥꯏꯀꯟꯕꯤ ꯂꯝꯖꯤꯡꯕꯤ꯫ ꯅꯨꯃꯤꯗꯥꯡꯒꯤ ꯃꯇꯝꯅꯤ꯫ ꯃꯄꯥꯟꯗ ꯇꯣꯝꯄꯣꯛꯇꯨ ꯃꯁꯥ ꯂꯩꯇꯥꯗꯅ ꯃꯥꯡꯒꯣꯜ ꯑꯗꯨꯗ ꯍꯪꯒꯠ ꯍꯟꯗꯥ ꯆꯠꯂꯤ꯫ ꯃꯁꯥ ꯑꯗꯨ ꯌꯥꯝꯅ ꯂꯩꯇꯥꯗꯕꯒꯤ ꯃꯃꯤ ꯇꯥꯏ꯫ ꯏꯃꯨꯡꯗꯅ ꯅꯨꯄꯤ ꯑꯃꯅ ꯆꯩꯅꯥ ꯈꯥꯡꯕ ꯉꯝꯗꯗꯨꯅ ꯀꯟꯅ ꯂꯥꯎꯔꯤ꯫ ꯃꯈꯣꯜ ꯑꯗꯨꯅ ꯍꯦꯟꯅ ꯂꯩꯇꯥꯗꯕ ꯍꯦꯜꯂꯤ꯫ ꯈꯪꯍꯧꯗꯦ, ꯍꯧꯖꯤꯛ ꯉꯥꯏꯍꯥꯛ ꯋꯥꯏ ꯑꯗꯨꯗ ꯉꯁꯥꯏ ꯃꯈꯩ ꯃꯪꯂꯒ ꯂꯩꯔꯝꯕ ꯅꯣꯡ ꯑꯗꯨꯁꯨ ꯋꯥ ꯋꯥ ꯆꯨꯔꯛꯏ꯫ ꯌꯥꯝꯅ ꯀꯟꯅ ꯍꯦꯛꯇ ꯆꯨꯔꯛꯄ ꯅꯣꯡꯅꯤ꯫ ꯅꯣꯡ ꯆꯨꯔꯛꯄ ꯈꯛꯇ ꯅꯠꯇꯅ ꯅꯨꯡꯁꯤꯠꯁꯨ ꯌꯥꯝꯅ ꯀꯟꯅ ꯁꯤꯜꯂꯛꯏ꯫ ꯈꯥꯛꯄ ꯂꯥꯎꯕ ꯃꯌꯥꯝ ꯑꯃꯁꯨ ꯌꯥꯎꯔꯛꯏ꯫ ꯉꯥꯏꯍꯥꯛꯇꯪꯗꯨꯗ ꯇꯧꯔꯤꯕ ꯃꯑꯣꯡ ꯑꯗꯨꯗ ꯇꯣꯝꯄꯣꯛ ꯑꯗꯨ ꯑꯇꯤꯌꯥ ꯃꯊꯛ ꯑꯗꯨꯗ ꯌꯦꯡꯉꯤ꯫ ꯉꯥꯏꯍꯥꯛ ꯁꯨꯝ ꯌꯦꯡꯗꯨꯅ ꯂꯩꯔꯤ꯫ ꯀꯟꯅ ꯁꯤꯠꯂꯤꯕ ꯅꯨꯡꯁꯤꯠꯅ ꯃꯁꯥꯗꯨꯁꯨ ꯐꯨꯔꯕꯅꯤ꯫ ꯑꯗꯨꯒ ꯍꯥꯏꯔꯛꯏ, "ꯍꯥꯏ, ꯅꯥꯎꯕ, ꯍꯧꯖꯤꯛꯄꯨ ꯄꯨꯡ ꯀꯌꯥ ꯇꯥꯔꯒꯦꯅꯦ?" ꯅꯥꯎꯕꯅ ꯍꯥꯏꯔꯛꯏ, "ꯑꯍꯤꯡ ꯅꯣꯡꯌꯥꯏ ꯆꯞ ꯆꯥꯔꯦ ꯇꯥꯆꯧ꯫" ꯋꯥꯍꯩ ꯑꯗꯨ ꯍꯦꯛ ꯍꯥꯏꯕꯒ ꯅꯣꯡ ꯃꯃꯤꯠ ꯌꯥꯝꯅ ꯉꯥꯟꯅ ꯈꯥꯛꯄꯒ ꯂꯣꯏꯅꯅ ꯑꯆꯧꯕ ꯃꯈꯣꯜ ꯑꯃꯒ ꯂꯣꯏꯅꯅ ꯌꯥꯝꯅ ꯀꯟꯅ ꯅꯣꯡꯁꯨ ꯈꯣꯡꯉꯤ꯫ ꯇꯣꯝꯄꯣꯛ ꯈꯪꯄ꯭ꯔꯦꯛ ꯈꯪꯉꯤ꯫ ꯑꯗꯨꯕꯨ ꯃꯤꯀꯨꯞ ꯑꯅꯤ ꯐꯥꯗꯦ, ꯑꯉꯥꯡ ꯑꯃꯅ ꯀꯞꯄꯒꯤ ꯈꯣꯟꯖꯦꯜ ꯏꯃꯨꯡꯂꯣꯝꯗꯒꯤ ꯇꯥꯔꯛꯏ꯫ ꯇꯣꯝꯄꯣꯛ ꯃꯃꯥꯏ ꯑꯗꯨ ꯏꯃꯨꯡꯂꯣꯝꯗ ꯐꯠ ꯑꯣꯟꯁꯤꯜꯂꯛꯏ꯫ ꯅꯨꯄꯤ ꯑꯗꯨꯅ ꯂꯥꯎꯔꯝꯕ ꯑꯗꯨ ꯇꯣꯛꯈ꯭ꯔꯦ꯫ ꯑꯗꯨꯕꯨ ꯑꯉꯥꯡ ꯑꯗꯨꯅ ꯀꯞꯄꯒꯤ ꯈꯣꯟꯖꯦꯜꯗꯤ ꯌꯥꯝꯅ ꯃꯌꯦꯛ ꯁꯦꯡꯅ ꯇꯥꯏ꯫ ꯀꯨꯏꯗꯦ, ꯏꯃꯨꯡꯗꯒꯤ ꯑꯍꯜ ꯑꯣꯏꯔꯞ ꯇꯧꯔꯕꯤ ꯅꯨꯄꯤ ꯑꯃꯅ ꯅꯤꯡꯊꯥꯅ ꯌꯣꯝꯕ ꯑꯉꯥꯡ ꯑꯃ ꯄꯨꯗꯨꯅ ꯊꯣꯛꯂꯛꯏ꯫ ꯇꯣꯝꯄꯣꯛ ꯑꯃꯗꯤ ꯅꯥꯎꯕ ꯅꯨꯄꯤ ꯑꯗꯨꯒꯤ ꯃꯅꯥꯛꯇ ꯆꯪꯁꯤꯜꯂꯤ꯫ "ꯇꯣꯝꯄꯣꯛ, ꯑꯉꯥꯡꯁꯦ ꯅꯨꯄꯤꯅꯤ, ꯑꯗꯨꯅꯅꯦ ꯃꯇꯝ ꯃꯥꯡꯍꯟꯒꯅꯨ꯫ ꯂꯩꯀꯥꯏ ꯃꯤꯅ ꯇꯥꯗ꯭ꯔꯤꯉꯩꯗꯅꯦ ꯑꯍꯤꯡ ꯑꯣꯏꯔꯤꯉꯩ ꯃꯇꯝꯁꯤꯗ ꯑꯉꯥꯡꯁꯦ ꯎꯃꯪꯗ ꯍꯨꯟꯗꯣꯛꯂꯨꯔꯣ꯫" ꯑꯁꯤ ꯍꯥꯏꯔꯒ ꯑꯉꯥꯡꯗꯨ ꯄꯤꯔꯛꯏ꯫ ꯇꯣꯝꯄꯣꯛ ꯑꯉꯥꯡ ꯑꯗꯨꯕꯨ ꯄꯝꯂꯒ ꯉꯥꯏꯍꯥꯛ ꯌꯦꯡꯉꯤ꯫ "ꯏꯅꯦ, ꯅꯣꯡ ꯃꯔꯛꯁꯤꯗ ꯑꯩꯕꯨ, ꯑꯉꯥꯡꯁꯤꯕꯨ?" "ꯍꯩ, ꯍꯧꯖꯤꯛ ꯑꯗꯨꯒꯤ ꯃꯇꯝ ꯅꯠꯇꯦ꯫ ꯅꯠꯇ꯭ꯔꯕꯗꯤꯅꯦ, ꯁꯥꯒꯩ ꯅꯥꯇꯩ ꯄꯨꯝꯅꯃꯛ ꯄꯨꯝꯂꯣꯏ ꯂꯣꯏꯕ ꯇꯥꯔꯦ꯫ ꯅꯣꯡ ꯆꯨꯔꯤꯉꯩ, ꯂꯝꯕꯤꯗꯅꯦ ꯀꯅꯥ ꯑꯃꯠꯇ ꯂꯩꯇ꯭ꯔꯤꯉꯩ ꯃꯇꯝ ꯑꯁꯤꯗꯅꯦ ꯑꯉꯥꯡ ꯑꯁꯦ ꯌꯥꯝꯅ ꯊꯨꯅ ꯎꯃꯪꯗꯅꯦ ꯍꯨꯟꯗꯣꯛꯂꯝꯃꯨ꯫ ꯇꯣꯝꯄꯣꯛ, ꯍꯧꯖꯤꯛꯃꯛ ꯆꯠꯂꯨꯅꯦ ꯅꯪꯕꯣ꯫ ꯍꯧꯖꯤꯛ ꯊꯤꯟꯊꯗꯅꯅꯦ ꯂꯩꯕ ꯌꯥꯕ ꯃꯇꯝ ꯅꯠꯇꯦꯅꯦ꯫" "ꯍꯣꯏꯅꯦ꯫ ꯅꯥꯎꯕ, ꯅꯪ ꯏꯅꯦꯒꯅꯦ ꯈꯔ ꯂꯩꯃꯤꯟꯅꯔꯝꯃꯣ, ꯑꯩ ꯊꯨꯅ ꯂꯥꯛꯀꯦ꯫" ꯇꯣꯝꯄꯣꯛ ꯈꯣꯟꯖꯦꯜ ꯑꯗꯨ ꯅꯤꯛꯂꯤ꯫ ꯀꯞꯂꯤꯕ ꯑꯉꯥꯡ ꯑꯗꯨꯒꯤ ꯈꯣꯟꯖꯦꯜ ꯑꯗꯨ ꯇꯥꯗꯅ ꯂꯥꯛꯂꯤ꯫ ꯎꯃꯪ ꯌꯧꯁꯤꯜꯂꯛꯇꯨꯅ ꯅꯣꯡꯅ ꯀꯥ ꯍꯦꯟꯅ ꯆꯣꯠꯇꯕ ꯎ ꯑꯆꯧꯕ ꯑꯃꯒꯤ ꯃꯈꯣꯡꯗ ꯑꯉꯥꯡ ꯑꯗꯨ ꯊꯝꯃꯤ꯫ ꯑꯉꯥꯡ ꯑꯗꯨꯗꯤ ꯀꯞꯂꯤ ꯃꯈꯣꯟ ꯊꯣꯛꯅ꯫ ꯇꯣꯝꯄꯣꯛ ꯃꯄꯨꯛꯅꯤꯡ ꯅꯨꯡꯁꯤꯅ ꯃꯄꯤ ꯏꯔꯥ ꯆꯦꯟꯗꯨꯅ ꯑꯉꯥꯡ ꯑꯗꯨꯗ ꯌꯦꯡꯉꯤ꯫ "ꯑꯦꯍꯦ ꯊꯋꯥꯏ ꯃꯆꯥ, ꯉꯁꯤ ꯑꯩꯈꯣꯏ ꯃꯌꯥꯝꯅ ꯅꯪꯒꯤ ꯅꯐꯝꯗ ꯌꯥꯝꯅ ꯆꯥꯎꯕ ꯄꯥꯞ ꯑꯃ ꯂꯪꯁꯤꯜꯂꯦ꯫ ꯅꯪꯒꯤ ꯅꯔꯥꯗꯤ ꯀꯩꯁꯨ ꯂꯩꯇꯦ, ꯑꯗꯨꯕꯨ ꯉꯁꯤꯒꯤ ꯁꯃꯥꯖ ꯑꯁꯤꯒꯤ ꯃꯤꯠꯌꯦꯡ ꯆꯪꯂꯅꯤ꯫ ꯃꯈꯣꯏꯒꯤ ꯃꯤꯅꯣꯛ ꯃꯩꯁꯥ ꯑꯁꯦ ꯏꯆꯤꯜ ꯏꯅꯥꯎꯅꯗꯤ ꯈꯥꯡꯕ ꯉꯝꯕꯒꯤ ꯄꯥꯡꯒꯜ ꯂꯩꯇ꯭ꯔꯤ꯫ ꯅꯪ ꯑꯩꯈꯣꯏꯕꯨ ꯋꯥꯔꯧꯒꯅꯨ꯫ ꯇꯥꯏꯕꯪ ꯃꯄꯨꯅ ꯅꯍꯥꯛꯄꯨ ꯆꯥꯟꯕꯤꯔꯕꯗꯤ ꯅꯪꯒꯤ ꯄꯨꯟꯁꯤ ꯑꯁꯦ ꯇꯦꯛꯇ ꯀꯥꯏꯗꯕ ꯑꯣꯏꯁꯅꯨ꯫" ꯑꯁꯤ ꯍꯥꯏꯔꯝꯂꯒ ꯇꯣꯝꯄꯣꯛ ꯃꯃꯥꯏ ꯂꯩꯊꯣꯛꯂꯛꯏ꯫ ꯇꯦꯛꯇ ꯀꯥꯏꯗꯕ ꯑꯣꯏꯌꯨ ꯍꯥꯏꯔꯕꯁꯨ ꯃꯁꯥꯗ ꯑꯉꯥꯡ ꯑꯁꯤ ꯍꯤꯡꯈꯤꯅꯤ ꯍꯥꯏꯕꯒꯤ ꯊꯥꯖꯕ ꯑꯗꯨꯗꯤ ꯂꯩꯌꯨ ꯍꯥꯏꯕ ꯁꯨꯛꯌꯥ ꯌꯥꯗ꯭ꯔꯤ꯫ ꯇꯣꯝꯄꯣꯛꯅ ꯃꯃꯥꯏ ꯂꯩꯊꯣꯛꯂꯛꯄꯗ ꯑꯉꯥꯡ ꯑꯗꯨꯁꯨ ꯍꯦꯟꯅ ꯀꯞꯂꯛꯏ꯫ ꯇꯣꯝꯄꯣꯛ ꯃꯈꯣꯡ ꯊꯥꯡꯕ ꯉꯝꯗ꯭ꯔꯗꯨꯅ ꯂꯦꯞꯂꯒ ꯑꯃꯨꯛ ꯂꯩ꯫ ꯃꯁꯥ ꯑꯗꯨ ꯅꯤꯛꯂꯒ ꯍꯤꯛ ꯍꯤꯛ ꯀꯞꯂꯛꯏ꯫ ꯑꯉꯥꯡ ꯑꯗꯨꯅ ꯀꯞꯄ ꯃꯈꯣꯜ ꯑꯗꯨ ꯇꯥꯗꯅꯕꯅꯤ ꯍꯥꯏꯗꯅ ꯃꯅꯥꯀꯣꯡ ꯃꯦꯟꯁꯤꯜꯂꯒ ꯃꯃꯤꯠ ꯆꯦꯠꯆꯦꯠ ꯎꯏꯁꯤꯜꯂꯤ꯫ ꯊꯃꯣꯏ ꯑꯗꯨ ꯀꯥ ꯍꯦꯟꯅ ꯀꯟꯁꯤꯟꯗꯨꯅ ꯃꯈꯣꯡ ꯊꯥꯡꯂꯒ ꯎꯃꯪꯗꯒꯤ ꯊꯣꯛꯂꯛꯏ꯫ ꯅꯣꯡ ꯑꯗꯨꯁꯨ ꯉꯥꯏꯍꯥꯛꯇꯪꯗꯤ ꯈꯥꯛꯄ ꯂꯥꯎꯕ ꯇꯧꯗꯅ ꯀꯟꯅ ꯆꯨꯔꯝꯃꯤ꯫ ꯑꯗꯨꯕꯨ ꯇꯣꯝꯄꯣꯛꯅ ꯃꯌꯨꯝ ꯌꯧꯗ꯭ꯔꯤꯉꯩ ꯂꯦꯞꯈ꯭ꯔꯦ꯫ ꯇꯣꯝꯄꯣꯛ ꯃꯁꯥ ꯑꯗꯨ ꯂꯣꯏꯅ ꯅꯣꯡꯅ ꯄꯨꯝꯆꯣꯠ ꯆꯣꯠꯇꯨꯅ ꯏꯃꯨꯡꯗ ꯆꯪꯂꯛꯏ꯫ ꯁꯣꯝ ꯎꯃꯪꯗꯅꯤ꯫ ꯅꯣꯡ ꯈꯔ ꯍꯥꯡꯈ꯭ꯔꯦ꯫ ꯉꯁꯥꯏ ꯃꯈꯩ ꯅꯣꯡ ꯆꯨꯏ ꯍꯥꯏꯗꯨꯅ ꯁꯨꯔꯨꯡ ꯑꯃꯗ ꯆꯪꯂꯒ ꯂꯩꯔꯝꯕ ꯔꯥꯖꯀꯨꯃꯥꯔ ꯄꯨꯟꯁꯤꯕ ꯊꯣꯛꯂꯛꯏ꯫ ꯃꯍꯥꯛꯀꯤ ꯂꯩꯕꯥꯛꯀꯤ ꯃꯅꯨꯡ ꯆꯟꯅ ꯂꯩꯔꯤꯕ ꯎꯃꯪ ꯑꯁꯤꯗ ꯁꯥ ꯇꯥꯟꯕ ꯃꯊꯟꯇ ꯂꯥꯛꯄꯅꯤ꯫ ꯑꯗꯨꯕꯨ ꯁꯖꯤ ꯑꯃ ꯇꯥꯟꯅꯔꯛꯄ ꯃꯇꯝꯗ ꯃꯍꯥꯛ ꯂꯝꯕꯤ ꯃꯥꯡꯈ꯭ꯔꯦ꯫ ꯁꯖꯤ ꯑꯗꯨꯗꯤ ꯐꯥꯕ ꯉꯝꯃꯤ, ꯑꯗꯨꯕꯨ ꯃꯍꯥꯛ ꯆꯠꯐꯝ ꯈꯪꯗꯗꯨꯅ ꯄꯪꯆꯠꯇ ꯆꯠꯂꯒ ꯂꯥꯛꯄꯅꯤ꯫ ꯅꯣꯡ ꯆꯨꯔꯛꯄ ꯑꯗꯨꯗ ꯁꯨꯔꯨꯡ ꯑꯃꯗ ꯆꯪꯁꯤꯜꯂꯒ ꯂꯩꯔꯨꯕꯅꯤ꯫ ꯅꯣꯡ ꯍꯥꯡꯂꯦ ꯍꯥꯏꯗꯨꯅ ꯊꯣꯛꯂꯛꯄ ꯇꯟꯖꯥ ꯑꯗꯨꯗ ꯑꯉꯥꯡ ꯑꯃ ꯀꯞꯄꯒꯤ ꯈꯣꯟꯖꯦꯜ ꯑꯗꯨ ꯃꯍꯥꯛꯅ ꯇꯥꯔꯛꯏ꯫ "ꯀꯩꯅꯣꯅꯦ ꯑꯩꯅ ꯇꯥꯔꯤꯕꯁꯤꯕꯣ? ꯀꯞꯄꯒꯤ ꯈꯣꯟꯖꯦꯜ ꯅꯠꯇ꯭ꯔꯣꯅꯦ? ꯃꯥꯅꯦ, ꯑꯉꯥꯡꯅ ꯀꯞꯄꯒꯤ ꯈꯣꯟꯖꯦꯜꯅꯤ꯫ ꯀꯗꯣꯝꯗꯅꯣꯅꯦ, ꯀꯗꯣꯝꯗꯅꯣꯅꯦ ꯑꯉꯥꯡꯅ ꯀꯞꯂꯤꯕꯁꯤꯕꯣ?" ꯑꯁꯤ ꯍꯥꯏꯔꯒ ꯑꯉꯥꯡꯅ ꯀꯞꯂꯤꯕ ꯑꯗꯨꯒꯤ ꯃꯈꯣꯜ ꯇꯥꯔꯒ ꯃꯍꯥꯛꯅ ꯄꯨꯔꯛꯄ ꯁꯒꯣꯜ ꯑꯗꯨꯒ ꯂꯣꯏꯅꯅ ꯈꯣꯡꯒꯨꯜ ꯂꯤꯗꯨꯅ ꯂꯥꯛꯂꯤ꯫ ꯈꯔ ꯂꯥꯞꯅ ꯇꯥꯕꯅꯤ, ꯊꯤꯕ ꯃꯇꯝꯗ ꯐꯅ ꯀꯨꯏꯅ ꯆꯪꯏ꯫ ꯀꯣꯟꯅꯗꯤ ꯎꯔꯦ, ꯎꯖꯥꯎ ꯑꯃꯒꯤ ꯃꯈꯥꯗ ꯑꯉꯥꯡ ꯑꯃꯅ ꯀꯞꯂꯒ ꯂꯩꯔꯤꯕ ꯑꯗꯨ꯫ ꯑꯗꯨ ꯍꯦꯛ ꯎꯕꯗ ꯔꯥꯖꯀꯨꯃꯥꯔ ꯄꯨꯟꯁꯤꯕ ꯆꯦꯟꯁꯤꯟꯗꯨꯅ ꯈꯨꯔꯛ ꯈꯨꯔꯛ ꯀꯨꯟꯗꯨꯅ ꯀꯞꯂꯤꯕ ꯑꯉꯥꯡ ꯑꯗꯨꯕꯨ ꯄꯝꯈꯠꯂꯤ꯫ "ꯀꯅꯥꯒꯤ ꯑꯉꯥꯡꯅꯣꯅꯦ ꯁꯤꯕꯣ? ꯇꯥꯏꯕꯪ ꯃꯤꯀꯞ ꯊꯣꯛꯂꯛꯄ ꯀꯨꯏꯗ꯭ꯔꯤꯕꯁꯨ ꯃꯥꯜꯂꯤ꯫ ꯂꯝꯕꯤꯅꯅꯦ ꯀꯗꯣꯝꯗꯅꯣ ꯈꯪꯗ꯭ꯔꯕ ꯃꯇꯝ ꯑꯁꯤꯗ ꯀꯗꯥꯏꯗꯒꯤ ꯂꯥꯛꯂꯒ ꯊꯅꯝꯂꯤꯕ ꯑꯉꯥꯡꯅꯣꯅꯦ?" ꯑꯁꯤ ꯍꯥꯏꯗꯨꯅ ꯑꯀꯣꯏꯕ ꯑꯗꯨ ꯌꯦꯡꯂꯛꯏ꯫ ꯇꯥꯟꯖꯥ ꯑꯗꯨꯗ ꯃꯤꯅ ꯆꯠꯈꯤꯕꯒꯤ ꯑꯃꯗꯤ ꯂꯥꯛꯄꯒꯤ ꯈꯣꯡꯒꯨꯟ ꯇꯥꯕ ꯑꯗꯨ ꯃꯍꯥꯛꯅ ꯎꯔꯤ꯫ ꯅꯣꯡ ꯆꯨꯈꯤꯕꯒꯤ ꯑꯄꯦꯠꯄ ꯂꯩꯈꯣꯝꯗ ꯇꯥꯕ ꯈꯣꯡꯒꯨꯟꯅꯤ꯫ ꯔꯥꯖꯀꯨꯃꯥꯔ ꯄꯨꯟꯁꯤꯕ ꯈꯣꯡꯒꯨꯜ ꯑꯗꯨ ꯂꯤꯔꯒ ꯑꯁꯨꯝ ꯂꯥꯛꯏ꯫ ꯀꯣꯟꯅꯗꯤ ꯃꯍꯥꯛ ꯈꯨꯜ ꯑꯃꯗ ꯇꯥꯔꯤ꯫ ꯇꯁꯦꯡꯅ ꯍꯥꯏꯔꯕꯗꯤ ꯃꯍꯥꯛ ꯑꯍꯤꯡ ꯆꯨꯞꯄ ꯋꯥꯔꯨꯔꯦ꯫ ꯃꯁꯥꯗ ꯃꯩ ꯃꯆꯦꯠ ꯑꯃꯠꯇ ꯌꯥꯎꯗꯅ ꯎꯃꯪ ꯑꯗꯨꯗ ꯂꯥꯛꯈꯤꯕꯅꯤ꯫ ꯁꯥ ꯀꯩꯒꯤ ꯑꯀꯤꯕ ꯃꯁꯥꯗ ꯄꯣꯛꯈꯤꯗꯕ ꯅꯠꯇꯦ꯫ ꯔꯥꯖꯀꯨꯃꯥꯔ ꯄꯨꯟꯁꯤꯕ ꯑꯉꯥꯡ ꯑꯗꯨꯗ ꯌꯦꯡꯗꯨꯅ ꯍꯥꯏꯔꯛꯏ, "ꯑꯦꯍꯦ, ꯇꯥꯏꯕꯪ ꯃꯤꯀꯞ ꯊꯣꯛꯄ ꯀꯨꯏꯗ꯭ꯔꯤꯕ ꯅꯪꯅ ꯎꯃꯪ ꯑꯁꯤꯗ ꯅꯊꯟꯇ ꯂꯩꯔꯝꯂꯤꯕ, ꯁꯥ ꯀꯩꯒꯤ ꯃꯔꯛꯇ ꯑꯁꯨꯛ ꯑꯈꯥꯡ ꯀꯟꯅ ꯂꯩꯔꯝꯕ, ꯅꯣꯡꯂꯩ ꯅꯨꯡꯁꯤꯠ ꯃꯔꯛꯇ ꯑꯩꯕꯨ ꯉꯥꯏꯔꯝꯕꯒ ꯆꯞ ꯃꯥꯟꯅꯔꯦ꯫ ꯂꯝꯕꯤ ꯉꯥꯎꯔꯨꯔꯕ, ꯀꯗꯣꯝꯗ ꯊꯣꯛꯀꯅꯤ ꯈꯪꯂꯨꯗ꯭ꯔꯕ ꯑꯩꯕꯨ ꯅꯍꯥꯛꯅ ꯂꯝꯖꯤꯡꯕꯤꯔꯦ꯫ ꯉꯁꯤ ꯍꯥꯏꯕ ꯅꯨꯃꯤꯠ ꯑꯁꯤꯗꯒꯤ ꯅꯪꯕꯨ ꯑꯩꯅ ꯀꯣꯅꯨꯡꯗ ꯄꯨꯗꯨꯅ ꯏꯆꯥ ꯁꯛꯅ ꯌꯣꯛꯂꯒꯅꯤ꯫ ꯑꯩꯒꯤ ꯂꯝꯕꯤ ꯇꯥꯛꯄꯤꯕꯤ, ꯑꯩꯒꯤ ꯏꯆꯥꯅꯨꯄꯤꯒꯤ ꯃꯃꯤꯡ ꯑꯩꯅ ꯂꯝꯖꯤꯡꯕꯤ ꯍꯥꯏꯅ ꯊꯣꯜꯂꯕꯅꯤ꯫" ꯔꯥꯖꯀꯨꯃꯥꯔ ꯄꯨꯟꯁꯤꯕ ꯌꯨꯝ ꯑꯃꯗ ꯆꯪꯁꯤꯔꯥ ꯍꯥꯏꯅ ꯋꯥꯈꯜ ꯈꯜꯂꯤ꯫ "ꯑꯉꯥꯡ ꯑꯁꯤꯕꯨ ꯊꯅꯝꯂꯤꯕ ꯑꯁꯦ ꯈꯨꯜ ꯑꯁꯤꯗꯒꯤ ꯁꯣꯏꯗꯅ ꯑꯣꯏꯒꯅꯤ꯫ ꯃꯕꯨꯛ ꯐꯠꯇꯅ ꯃꯥꯡꯂꯁꯅꯨ ꯍꯥꯏꯅ ꯍꯨꯟꯗꯣꯛꯂꯝꯂꯤꯕ ꯑꯉꯥꯡꯅꯤ꯫ ꯑꯉꯥꯡ ꯑꯁꯤꯕꯨ ꯁꯤꯔꯁꯨ ꯌꯥꯔꯦ ꯍꯥꯏꯗꯨꯅ ꯍꯨꯟꯗꯣꯛꯂꯝꯕꯅꯤꯅ, ꯃꯗꯨꯅ ꯇꯥꯛꯄꯗꯤ ꯈꯨꯜ ꯑꯁꯦ ꯑꯉꯥꯡ ꯑꯁꯤꯒꯤ ꯈꯨꯗꯣꯡꯊꯤꯐꯝꯅꯤ꯫ ꯑꯩ ꯈꯨꯜ ꯑꯁꯤꯗ ꯆꯠꯂꯔꯣꯏ꯫ ꯑꯩꯒꯤ ꯏꯆꯥ ꯑꯁꯤꯕꯨ ꯑꯩꯅ ꯑꯁꯣꯛ ꯑꯄꯟ ꯅꯪꯍꯟꯗꯨꯅ ꯄꯨꯈꯤꯕꯗꯤ ꯄꯥꯝꯗ꯭ꯔꯦ꯫" ꯑꯁꯤ ꯍꯥꯏꯔꯒ ꯃꯥꯒꯤ ꯁꯒꯣꯜ ꯑꯗꯨ ꯇꯣꯡꯂꯒ ꯃꯍꯥꯛ ꯈꯨꯜ ꯑꯗꯨ ꯂꯥꯟꯊꯣꯛꯂꯛꯏ꯫ ꯁꯣꯝꯗꯅ ꯀꯝꯗꯧꯔꯤ? ꯇꯣꯝꯄꯣꯛꯀꯤ ꯃꯆꯟꯅꯨꯄꯤ ꯊꯕꯥ ꯊꯃꯣꯏ ꯁꯣꯛꯅ ꯀꯞꯂꯤ꯫ "ꯑꯩꯒꯤ ꯃꯄꯣꯛꯁꯦ ꯑꯁꯨꯛ ꯌꯥꯝꯅ ꯊꯤꯕ ꯑꯣꯏꯔꯦꯀꯣ꯫ ꯄꯨꯟꯁꯤꯒꯤ ꯏꯍꯥꯟ ꯍꯥꯟꯕ ꯏꯆꯥ ꯑꯗꯨꯒꯤ ꯃꯁꯛ ꯐꯥꯎꯕ ꯑꯃꯨꯛꯇꯗ ꯍꯦꯛ ꯎꯍꯧꯗꯦꯗ ꯏꯆꯥꯗꯣ꯫ ꯏꯆꯥꯗꯣ ꯑꯃꯨꯛꯇ ꯐꯥꯎꯕ ꯎꯍꯧꯗꯦꯗ꯫ ꯏꯃꯥꯒꯤ ꯊꯣꯏꯕꯤ, ꯏꯃꯥ ꯏꯆꯥꯒꯤ ꯂꯥꯏꯕꯛ ꯑꯁꯤꯕꯨ ꯀꯔꯤꯅꯣ? ꯍꯦ ꯏꯁꯣꯔ ꯏꯕꯨꯡꯉꯣ, ꯅꯆꯥꯒꯤ ꯀꯔꯤ ꯄꯥꯞꯅꯣ? ꯅꯆꯥꯗ ꯑꯁꯨꯛ ꯌꯥꯝꯅ ꯋꯥꯍꯜꯂꯤꯕ ꯑꯁꯤ ꯀꯔꯤꯒꯤꯅꯣ? ꯅꯆꯥꯅ ꯉꯁꯤ ꯐꯥꯎꯕꯗ ꯀꯅꯥꯗ ꯀꯔꯤ ꯂꯥꯟꯈꯤꯕꯒꯤꯅꯣ? ꯅꯆꯥꯗ ꯇꯧꯒꯦ ꯈꯜꯂꯤꯕ ꯆꯥꯡꯌꯦꯡ ꯑꯁꯤꯕꯣ ꯀꯔꯤ ꯆꯥꯡꯌꯦꯡꯅꯣ? ꯑꯩ ꯋꯥꯔꯦ꯫ ꯑꯩꯒꯤ ꯊꯃꯣꯏꯁꯦ ꯄꯨꯕ ꯉꯝꯗ꯭ꯔꯦ꯫" ꯇꯣꯝꯄꯣꯛ ꯃꯆꯟꯅꯨꯄꯤꯒꯤ ꯃꯑꯣꯡ ꯑꯗꯨꯅ ꯍꯦꯟꯅ ꯊꯃꯣꯏ ꯁꯣꯛꯂꯤ꯫ ꯃꯅꯦ ꯁꯈꯤꯅ ꯊꯕꯥꯕꯨ ꯊꯦꯝꯖꯤꯟꯕꯤꯔꯝꯃꯤ꯫ "ꯍꯦ, ꯑꯗꯨꯃꯥꯏꯅ ꯇꯧꯒꯅꯨꯅꯦ, ꯅꯁꯥꯗꯣ ꯁꯣꯛꯀꯅꯤ꯫ ꯏꯕꯦꯝꯃ, ꯂꯥꯏꯕꯛ ꯍꯥꯏꯕꯁꯤꯗꯤꯅꯦ, ꯑꯩꯈꯣꯏꯅ ꯁꯦꯝꯗꯣꯛꯂꯨꯕ ꯌꯥꯕ ꯅꯠꯇꯦ꯫ ꯇꯥꯏꯕꯪ ꯃꯄꯨꯅꯅꯦ, ꯍꯥꯟꯅ ꯂꯣꯏꯅꯅꯦ ꯏꯔꯒ ꯊꯝꯈ꯭ꯔꯕꯅꯤ꯫ ꯏꯁꯣꯔ ꯃꯥꯅꯅꯦ ꯁꯥꯟꯅꯕ ꯂꯤꯂꯥꯕꯨ ꯑꯄꯪꯕ ꯇꯥꯏꯕꯪ ꯃꯤ ꯑꯩꯈꯣꯏꯅ ꯈꯪꯂꯨꯕ ꯉꯝꯕ꯭ꯔꯣ? ꯄꯨꯝꯅꯃꯛꯁꯦ ꯄꯦꯟꯊꯣꯛꯂꯒ ꯊꯦꯡꯅꯔꯤꯕ ꯂꯥꯟꯐꯝ ꯈꯨꯗꯤꯡꯃꯛꯅꯦ ꯊꯦꯡꯅꯕ ꯇꯥꯕꯅꯤ꯫ ꯄꯦꯟꯗꯕ ꯀꯌꯥ ꯂꯩꯔꯕꯁꯨꯅꯦ ꯄꯦꯟꯊꯣꯛꯄ ꯇꯥꯕꯅꯤꯅꯦ꯫" "ꯏꯅꯦ, ꯑꯩꯒꯤ ꯏꯆꯥꯗꯣ ꯑꯃꯨꯛꯇꯗꯤ ꯎꯅꯤꯡꯉꯤ꯫ ꯏꯆꯥꯗꯣ ꯆꯦꯠꯅ ꯀꯣꯟꯗꯨꯅ ꯏꯃꯥꯒꯤ ꯏꯕꯦꯝꯃ, ꯏꯃꯥ ꯂꯥꯜꯂꯦ ꯍꯥꯏꯅ ꯍꯥꯏꯅꯤꯡꯉꯤ꯫ ꯏꯅꯦ, ꯑꯩꯒꯤ ꯏꯆꯥꯗꯣ ꯑꯩꯒꯤ ꯏꯐꯝꯗ ꯑꯃꯨꯛꯇꯗꯤ ꯄꯤꯕꯤꯌꯨꯕ, ꯑꯃꯨꯛꯇꯗꯤ ꯄꯤꯕꯤꯌꯨ꯫" ꯇꯣꯝꯄꯣꯛ ꯄꯨꯛ ꯍꯧꯒꯠꯂꯛꯏ꯫ "ꯏꯅꯦ, ꯂꯩꯀꯥꯏꯒꯤ ꯃꯤꯅꯣꯛ ꯈꯛꯇꯃꯛ ꯀꯤꯕꯒꯤꯗꯃꯛꯇꯅꯦ ꯃꯤꯃꯥꯡꯗ ꯊꯣꯛꯂꯤꯕ ꯃꯌꯥꯝ ꯑꯁꯦ ꯑꯩ ꯌꯦꯡꯗꯨꯅ ꯂꯩꯕ ꯉꯝꯂꯔꯣꯏ꯫ ꯑꯉꯥꯡ ꯑꯗꯨꯕꯨꯅꯦ ꯂꯧꯔꯨꯔꯒꯦ꯫ ꯂꯩꯀꯥꯏꯅ ꯍꯥꯏꯅꯤꯡꯕ ꯍꯥꯏꯔꯁꯅꯨ, ꯑꯩ ꯃꯥꯌꯣꯛꯅꯔꯒꯦ꯫ ꯁꯃꯥꯖ ꯑꯁꯤꯒꯤꯅꯦ ꯃꯤꯅꯣꯛ ꯃꯩꯁꯥ ꯀꯤꯕꯒꯤꯗꯃꯛꯇ ꯑꯩꯈꯣꯏꯅ ꯃꯔꯥꯜ ꯁꯨꯛꯂꯩ ꯂꯩꯇꯕ ꯊꯋꯥꯏ ꯑꯃꯕꯨꯁꯨꯅꯦ ꯑꯋꯥꯕ ꯇꯥꯍꯜꯂꯤ꯫ ꯑꯁꯤꯗ ꯅꯠꯇꯅ ꯃꯤꯑꯣꯏ ꯀꯌꯥ ꯑꯃꯒꯤ ꯊꯃꯣꯏꯁꯨ ꯀꯥꯏꯍꯜꯂꯤ꯫" ꯁꯈꯤꯗꯨ ꯇꯣꯝꯄꯣꯛꯄꯨ ꯐꯥꯊꯔꯗꯨꯅ ꯍꯥꯏꯔꯛꯏ꯫ "ꯑꯆꯧꯕ, ꯀꯔꯤꯅꯣ ꯅꯪꯅ ꯉꯥꯡꯂꯤꯕꯗꯨꯕꯨ ꯍꯥ? ꯅꯆꯟꯅꯨꯄꯤ ꯑꯁꯦ ꯑꯩꯈꯣꯏꯅꯅꯦ ꯊꯦꯝꯖꯤꯟꯒꯗ꯭ꯔꯥ ꯍꯥꯏꯔꯒ ꯀꯩꯅꯣ ꯅꯪꯅ ꯉꯥꯡꯂꯤꯕꯗꯨꯕꯣ? ꯃꯁꯤꯇꯕꯨꯅꯦ ꯂꯣꯠꯁꯤꯟꯅꯕ ꯍꯣꯠꯅꯕꯗ ꯊꯥ ꯀꯌꯥꯅꯣ ꯑꯩꯈꯣꯏꯅ ꯋꯥꯅ ꯍꯣꯠꯅꯈꯤꯕꯗꯣ? ꯍꯧꯖꯤꯛꯇꯤ ꯃꯇꯝ ꯂꯣꯏꯔꯦ꯫ ꯄꯨꯝꯅꯃꯛꯁꯦ ꯂꯥꯏꯕꯛꯇ ꯇꯝꯂꯝꯕꯅꯤ ꯍꯥꯏꯅꯅꯦ ꯈꯜꯂꯁꯤꯅꯦ ꯏꯆꯥꯆꯥ꯫" "ꯏꯅꯦ, ꯑꯉꯥꯡ ꯑꯗꯨꯒꯤ ꯃꯔꯥꯜꯗꯣ ꯀꯔꯤꯅꯣ ꯏꯅꯦ? ꯍꯦꯛ ꯄꯣꯛꯄꯒ ꯇꯥꯏꯕꯪ ꯃꯁꯛ ꯐꯥꯎꯕ ꯈꯪꯗ꯭ꯔꯤꯉꯩ ꯃꯥꯗꯤ ꯑꯁꯤꯕꯒꯤ ꯀꯌꯥꯠꯇ ꯆꯪꯈ꯭ꯔꯦ꯫ ꯑꯩꯈꯣꯏꯅ ꯇꯧꯔꯤꯕ ꯊꯕꯛꯁꯤꯕꯨ ꯆꯨꯝꯂꯤꯕ꯭ꯔꯣ ꯏꯅꯦ?" "ꯃꯇꯥꯡ ꯃꯇꯝꯒꯤ ꯃꯇꯨꯡ ꯏꯟꯅ ꯏꯁꯣꯔ ꯐꯥꯎꯕꯅꯦ ꯑꯁꯣꯏꯕ ꯊꯕꯛ ꯇꯧꯔꯤꯕꯅꯤ꯫ ꯇꯥꯏꯕꯪ ꯃꯤ ꯑꯩꯈꯣꯏꯗꯤꯅꯦ ꯑꯄꯪꯕꯅꯤ꯫ ꯑꯆꯨꯝꯕꯇ ꯇꯧꯕ ꯇꯥꯏꯕꯪ ꯃꯤ ꯂꯩꯕ ꯍꯧꯅꯗꯦꯀꯣ꯫ ꯄꯨꯝꯅꯃꯛ ꯃꯇꯥꯡꯅ ꯃꯇꯝꯅ ꯌꯥꯗꯕꯒꯤ ꯊꯣꯛꯈꯤꯕ ꯉꯥꯛꯇꯅꯤ꯫ ꯍꯧꯖꯤꯛꯅꯦ ꯑꯉꯥꯡ ꯑꯗꯣ ꯍꯤꯡꯗꯨꯅ ꯂꯩꯕ ꯉꯝꯂꯔꯣꯏ꯫ ꯄꯨꯝꯅꯃꯛ ꯑꯁꯦ ꯄꯦꯟꯊꯣꯛꯄ ꯇꯥꯕꯅꯤ꯫" ꯋꯥꯍꯩ ꯑꯗꯨ ꯇꯥꯕꯗ ꯃꯌꯥꯝ ꯄꯨꯝꯕ ꯍꯤꯛ ꯍꯤꯛ ꯂꯥꯎꯅ ꯂꯣꯏꯅ ꯀꯞꯄꯤ꯫ ꯊꯕꯥ ꯃꯁꯥꯅ ꯃꯁꯥꯕꯨ ꯐꯥꯊꯕ ꯉꯝꯗꯗꯨꯅ ꯊꯋꯥꯏ ꯊꯥꯔꯒꯦ ꯐꯥꯎꯕ ꯊꯧꯔꯥꯡꯏ, ꯑꯗꯨꯕꯨ ꯃꯌꯥꯝ ꯆꯪꯗꯨꯅ ꯃꯥꯕꯨ ꯐꯥꯏ, ꯊꯤꯟꯖꯤꯟꯕꯤ꯫ ꯊꯕꯥ ꯂꯩꯁꯥꯕꯤꯅꯤ꯫ ꯊꯕꯥꯒ ꯈꯪꯅꯖꯕ ꯊꯪꯅꯕ ꯈꯨꯟꯗꯒꯤ ꯅꯨꯄꯥ ꯑꯃ ꯂꯩ꯫ ꯅꯨꯡꯁꯤ ꯃꯔꯤ ꯆꯦꯠꯅꯈꯤꯗꯨꯅ ꯄꯥꯈꯪ ꯂꯩꯁꯥꯕꯤ ꯑꯣꯏꯔꯤꯉꯩ ꯆꯠꯅꯕꯤꯒꯤ ꯄꯜ ꯊꯨꯒꯥꯏꯈꯤꯕꯅꯤ꯫ ꯃꯁꯤꯒꯤ ꯃꯇꯨꯡ ꯊꯕꯥ ꯑꯗꯨ ꯃꯥꯒꯤ ꯅꯨꯄꯥ ꯑꯗꯨ ꯂꯥꯏꯕꯛ ꯊꯤꯕ ꯊꯧꯗꯣꯛ ꯑꯃꯗ ꯂꯩꯈꯤꯗ꯭ꯔꯤ꯫ ꯑꯗꯨꯕꯨ ꯊꯕꯥꯒꯤ ꯐꯤꯕꯝꯗꯤ ꯅꯣꯡꯃ ꯅꯣꯡꯃꯒꯤ ꯂꯨꯁꯤꯜꯂꯛꯏ꯫ ꯊꯕꯥꯒꯤ ꯃꯃꯥ ꯃꯄꯥ ꯑꯃꯠꯇ ꯂꯩꯇ꯭ꯔꯤ꯫ ꯃꯕꯨꯡ ꯇꯣꯝꯄꯣꯛ ꯑꯃꯗꯤ ꯃꯧꯄ꯭ꯋꯥ ꯅꯨꯄꯥ ꯅꯥꯎꯕꯒ ꯃꯈꯣꯏ ꯑꯍꯨꯝ ꯈꯛꯇꯃꯛ ꯏꯪꯅ ꯆꯤꯛꯅ ꯂꯩꯖꯕꯅꯤ꯫ ꯃꯈꯣꯏꯒꯤ ꯑꯍꯜ ꯑꯣꯏꯔꯤꯕ ꯍꯥꯏꯕꯕꯨ ꯁꯈꯤꯁꯤꯅꯤ꯫ ꯁꯈꯤ ꯑꯁꯤ ꯃꯄꯥꯒꯤ ꯃꯆꯟꯅꯨꯄꯤꯅꯤ꯫ ꯃꯍꯥꯛꯁꯨ ꯂꯨꯈ꯭ꯔꯥꯕꯤꯅꯤ꯫ ꯃꯍꯥꯛ ꯑꯃꯥꯏꯕꯤꯅꯤ꯫ ꯃꯍꯥꯛꯀꯤ ꯃꯆꯥ ꯑꯃꯠꯇ ꯌꯥꯎꯗꯦ꯫ ꯑꯗꯨꯅ ꯃꯕꯨꯡꯒꯤ ꯃꯆꯥ ꯑꯁꯤꯕꯨ ꯃꯍꯥꯛꯅ ꯌꯦꯡꯁꯤꯜꯍꯧꯕꯅꯤ꯫ ꯊꯕꯥꯒꯤ ꯑꯔꯣꯟꯕ ꯑꯁꯤ ꯈꯪꯂꯛꯄ ꯃꯤꯀꯨꯞꯇ ꯑꯇꯣꯞꯄ ꯅꯨꯄꯥ ꯑꯃꯗ ꯂꯨꯍꯣꯡꯈꯤꯅꯕ ꯁꯤꯟꯕꯅꯤ꯫ ꯑꯗꯨꯕꯨ ꯊꯕꯥꯅ ꯌꯥꯈꯤꯗ꯭ꯔꯤ꯫ ꯊꯕꯥ ꯑꯁꯤ ꯅꯤꯡꯈꯤꯕ ꯈꯔ ꯍꯣꯡꯒꯟꯗꯦ꯫ ꯃꯆꯤꯡꯁꯨ ꯐꯠꯇꯦ꯫ ꯑꯗꯨꯕꯨ ꯁꯃꯥꯖ ꯃꯤꯌꯥꯝꯒꯤ ꯃꯃꯥꯡꯗ ꯆꯣꯞꯄꯗꯤ ꯌꯥꯗꯦ꯫ ꯃꯃꯥ ꯃꯄꯥ ꯂꯩꯇꯕ ꯃꯈꯣꯏꯒꯤꯗꯤ ꯃꯌꯥꯝꯅ ꯍꯦꯟꯅ ꯉꯥꯡꯅꯐꯝ ꯑꯣꯏꯒꯗꯧꯔꯤꯕꯅꯤ꯫ ꯍꯩꯅ ꯁꯤꯡꯅ ꯁꯈꯤꯅ ꯁꯤꯟꯗꯨꯅ ꯊꯕꯥꯒꯤ ꯑꯔꯣꯟꯕ ꯑꯁꯤꯕꯨ ꯂꯣꯠꯁꯤꯟꯗꯨꯅ ꯂꯥꯛꯈꯤꯕꯅꯤ꯫ ꯉꯁꯤꯗꯤ ꯃꯌꯥꯝ ꯄꯨꯟꯅ ꯊꯃꯣꯏꯗ ꯀꯥꯎꯕ ꯉꯝꯂꯔꯣꯏꯗꯕ ꯆꯩꯅꯥ ꯑꯃ ꯐꯪꯂꯤ꯫ ꯁꯣꯝꯗꯅ ꯔꯥꯖꯀꯨꯃꯥꯔꯅ ꯑꯉꯥꯡ ꯑꯗꯨꯕꯨ ꯄꯨꯔꯒ ꯂꯥꯛꯄꯅ ꯈꯨꯜ ꯑꯃ ꯂꯥꯟꯊꯣꯛꯂꯛꯏ꯫ ꯑꯉꯥꯡ ꯑꯗꯨ ꯃꯕꯨꯛ ꯂꯥꯝꯕꯒꯤꯔ ꯀꯔꯤꯒꯤꯅꯣ ꯈꯪꯗꯦ, ꯑꯗꯨꯛꯀꯤ ꯃꯇꯤꯛ ꯀꯞꯄꯤ꯫ ꯔꯥꯖꯀꯨꯃꯥꯔ ꯑꯗꯨꯅ ꯀꯔꯤ ꯀꯔꯝ ꯇꯧꯗꯨꯅ ꯊꯦꯝꯒꯅꯤ ꯍꯥꯏꯕ ꯈꯪꯗ꯭ꯔꯤ꯫ ꯀꯣꯟꯅꯗꯪꯗꯗꯤ ꯑꯉꯥꯡ ꯑꯗꯨ ꯃꯕꯨꯛ ꯂꯥꯝꯂꯦ ꯍꯥꯏꯕ ꯈꯪꯂꯗꯨꯅ ꯈꯔ ꯏꯅꯥꯛ ꯈꯨꯜꯂꯕ ꯌꯨꯝ ꯑꯃꯗ ꯆꯪꯂꯛꯏ꯫ ꯃꯍꯥꯛꯅ ꯃꯁꯤꯗ ꯆꯪꯂꯨꯕꯒꯤ ꯃꯔꯝꯗꯤ ꯏꯅꯥꯛ ꯈꯨꯟꯕ ꯀꯅꯥ ꯑꯃꯒꯤ ꯃꯐꯝꯗꯗꯤ ꯁꯪꯒꯣꯝ ꯍꯪꯂꯨꯕ ꯃꯇꯝꯗ ꯁꯣꯏꯗꯅ ꯂꯩꯔꯝꯒꯅꯤ꯫ ꯃꯁꯤ ꯂꯥꯏꯔꯕ ꯏꯃꯨꯡ ꯑꯃꯗ ꯆꯪꯂꯨꯕ ꯃꯇꯝꯗꯗꯤ ꯂꯩꯔꯝꯗꯕꯁꯨ ꯌꯥꯏ꯫ ꯔꯥꯖꯀꯨꯃꯥꯔ ꯄꯨꯟꯁꯤꯕ ꯁꯨꯃꯥꯡ ꯑꯗꯨꯗ ꯂꯦꯞꯂꯒ ꯏꯃꯨꯡꯂꯣꯝꯗ ꯑꯣꯟꯁꯤꯜꯂꯒ ꯂꯥꯎꯏ, "ꯌꯨꯝꯁꯤꯕꯣ ꯀꯅꯥ ꯀꯅꯥ ꯂꯩꯒꯦ? ꯌꯨꯝꯁꯤꯕꯨ ꯃꯤ ꯂꯩꯕ꯭ꯔꯣ?" ꯃꯐꯤ ꯑꯃꯟꯕ ꯁꯦꯠꯄꯤ ꯅꯨꯄꯤ ꯑꯃ ꯊꯣꯛꯂꯛꯏ꯫ "ꯏꯕꯨꯡꯉꯣ, ꯀꯅꯥ ꯑꯣꯏꯔꯕꯅꯣꯅꯦ? ꯀꯔꯤ ꯃꯔꯝ ꯂꯩꯒꯦ?" "ꯏꯅꯦ, ꯑꯉꯥꯡ ꯑꯁꯦ ꯃꯕꯨꯛ ꯌꯥꯝꯅ ꯂꯥꯝꯃꯦ꯫ ꯉꯁꯥꯏꯗꯒꯤꯁꯨꯅꯦ ꯀꯞꯄ ꯇꯣꯛꯎ ꯍꯥꯏꯕ ꯌꯥꯗ꯭ꯔꯤ꯫ ꯌꯥꯔꯒꯗꯤ ꯑꯉꯥꯡ ꯑꯁꯤꯅ ꯊꯛꯄ ꯌꯥꯕ ꯁꯪꯒꯣꯝ ꯈꯔ ꯄꯤꯕꯤꯌꯨ꯫ ꯑꯁꯤ ꯍꯪꯖꯒꯦ ꯍꯥꯏꯗꯨꯅ ꯆꯪꯂꯛꯄꯅꯤ꯫" "ꯍꯥ? ꯑꯉꯥꯡꯒꯤ ꯁꯪꯒꯣꯝ ꯍꯥꯏꯕ? ꯂꯩꯌꯦ, ꯂꯩꯌꯦ꯫ ꯆꯪꯂꯛꯑꯣ, ꯏꯕꯨꯡꯉꯣ, ꯆꯪꯂꯛꯑꯣ꯫" ꯄꯨꯟꯁꯤꯕ ꯈꯧꯇꯛ ꯇꯧꯏ꯫ ꯑꯗꯨꯕꯨ ꯀꯥꯈꯠꯇ꯭ꯔꯤꯉꯩ ꯃꯃꯥꯡꯗ ꯌꯥꯝꯅ ꯀꯤꯕꯤ ꯅꯨꯄꯤ ꯑꯃ ꯏꯃꯨꯡꯗꯒꯤ ꯊꯣꯛꯂꯛꯏ꯫ ꯄꯨꯟꯁꯤꯕꯒꯤ ꯁꯦꯠꯂꯤ ꯆꯥꯔꯤꯕ ꯑꯗꯨ ꯎꯕꯗ ꯈꯣꯜ ꯋꯥꯡꯂꯞꯅ ꯍꯪꯂꯛꯏ, "ꯀꯔꯤꯅꯣ ꯌꯨꯝꯁꯤꯗ ꯒ꯭ꯌꯥꯟ ꯃꯦꯟ ꯇꯥꯗꯕ ꯃꯤ ꯆꯪꯍꯟꯒꯦ ꯇꯧꯔꯤꯕꯁꯦ? ꯑꯩꯈꯣꯏꯒꯤ ꯌꯨꯝ ꯑꯁꯦ ꯃꯤ ꯑꯁꯤꯒꯨꯝꯕ ꯂꯥꯏꯔ ꯆꯨꯗꯅꯕ ꯆꯪꯕ ꯌꯥꯕ ꯌꯨꯝ ꯅꯠꯇꯦ꯫ ꯈꯔ ꯊꯥꯛ ꯅꯥꯏꯅ ꯆꯠꯂꯕꯗꯤꯅꯦ ꯐꯒꯗꯕꯅꯤ ꯇꯧꯔꯤꯁꯦ꯫" ꯑꯍꯜ ꯑꯣꯏꯔꯕꯤ ꯅꯨꯄꯤ ꯑꯗꯨꯅ ꯁꯦꯡꯗꯣꯛꯂꯛꯏ, "ꯏꯕꯦꯝꯃ, ꯑꯉꯥꯡ ꯑꯁꯦ ꯀꯞꯄꯗ ꯂꯣꯏꯔꯦ꯫ ꯃꯕꯨꯛ ꯂꯥꯝꯂꯅꯤ꯫ ꯑꯗꯨꯅ ꯁꯪꯒꯣꯝ ꯈꯖꯤꯛꯇ ꯄꯤꯌꯨ ꯍꯥꯏꯗꯅꯅꯦ ꯍꯥꯏꯕꯒꯤꯅꯤ꯫" "ꯀꯩ ꯍꯥꯏꯕ? ꯁꯪꯒꯣꯝ ꯍꯥꯏꯕ? ꯍꯦ ꯑꯍꯜ ꯅꯨꯄꯤ, ꯁꯪꯒꯣꯝ ꯑꯗꯣ ꯅꯪꯒꯤ ꯅꯌꯨꯝꯗꯒꯤ ꯄꯨꯔꯛꯄ꯭ꯔꯣ? ꯅꯪꯒꯤ ꯅꯔꯜꯂꯣ? ꯅꯠꯇ꯭ꯔꯒꯅ ꯅꯪꯒꯤꯅꯦ ꯅꯆꯥ ꯑꯁꯤꯕꯗꯨꯅꯒꯅꯦ ꯊꯥꯗꯔꯛꯄ꯭ꯔꯅꯦꯍꯦ? ꯌꯨꯝꯁꯤꯗ ꯊꯕꯛ ꯁꯨꯕ ꯂꯥꯛꯂꯒ ꯏꯃꯨꯡꯒꯤ ꯃꯤꯒꯤ ꯑꯌꯥꯕ ꯌꯥꯎꯗꯅ ꯅꯪꯒꯤ ꯑꯄꯥꯝꯕ ꯊꯕꯛꯇꯣ ꯍꯦꯛꯇ ꯇꯧꯕ ꯌꯥꯕ꯭ꯔꯥ? ꯍꯥ? ꯑꯩꯅꯦ ꯋꯥ ꯌꯥꯝꯅ ꯉꯥꯡꯅꯤꯡꯉꯛꯇꯦ꯫ ꯆꯠꯂꯣ, ꯏꯃꯨꯡꯗꯅꯦ ꯊꯕꯛ ꯃꯌꯥꯝ ꯑꯃ ꯂꯩꯍꯧꯔꯤꯕꯅꯤ꯫ ꯃꯇꯝ ꯃꯥꯡꯍꯟꯒꯅꯨ꯫ ꯊꯕꯛ ꯑꯗꯣ ꯁꯠ ꯁꯠ ꯂꯣꯏꯁꯤꯜꯂꯨꯆꯣ, ꯆꯠꯂꯣ꯫ ꯆꯠꯂꯨꯅꯦ ꯅꯪꯕꯣ꯫" "ꯑꯗꯨꯕꯨ ꯏꯕꯦꯝꯃ, ꯑꯉꯥꯡꯁꯦ ꯉꯁꯥꯏꯗꯒꯤ꯫" ꯋꯥꯗꯣ ꯍꯥꯏꯕ ꯂꯣꯏꯕ ꯅꯪꯗꯦ꯫ ꯃꯐꯤ ꯑꯅꯥꯟꯕ ꯁꯦꯠꯄꯤ ꯅꯨꯄꯤ ꯑꯗꯨꯅ ꯑꯃꯨꯛꯀ ꯂꯥꯎꯊꯠꯂꯛꯏ, "ꯑꯩꯅ ꯆꯠꯂꯨ ꯍꯥꯏꯁꯦ ꯀꯅꯥꯗꯅꯣ? ꯍꯥ? ꯆꯠꯂꯨ ꯍꯥꯏꯕꯗꯤ ꯀꯣꯛ ꯆꯠꯂꯨꯗꯅ꯫ ꯅꯪꯁꯨ ꯌꯨꯝ ꯑꯁꯦ ꯊꯥꯗꯣꯛꯂꯒ ꯅꯨꯄꯥ ꯑꯁꯤꯒꯨꯝꯅ ꯆꯥꯛꯅꯤ ꯐꯤꯅꯤꯕ ꯑꯣꯏꯅ ꯆꯠꯅꯤꯡꯕ꯭ꯔꯣ?" ꯃꯐꯤ ꯑꯃꯟꯕ ꯁꯦꯠꯄ ꯅꯨꯄꯤ ꯑꯗꯨ ꯅꯨꯡꯉꯥꯏꯇꯕ ꯃꯤꯠꯌꯦꯡ ꯑꯃꯒ ꯄꯨꯟꯁꯤꯕꯗ ꯌꯦꯡꯂꯝꯂꯒ ꯎꯄꯥꯏ ꯂꯩꯇ ꯏꯃꯨꯡꯗ ꯆꯪꯈ꯭ꯔꯦ꯫ ꯇꯧꯔꯤꯕ ꯐꯤꯕꯝ ꯑꯗꯨꯗ, ꯉꯥꯡꯂꯤꯕ ꯋꯥꯉꯥꯡ ꯑꯗꯨꯗ ꯈꯪꯉꯤ, ꯅꯨꯄꯤ ꯑꯗꯨ ꯌꯨꯝꯁꯤꯗ ꯊꯕꯛ ꯁꯨꯕꯤꯅꯤ ꯍꯥꯏꯕ꯫ ꯑꯗꯨꯕꯨ ꯃꯥꯅ ꯂꯩꯔꯤꯕ ꯃꯑꯣꯡ ꯑꯁꯤ ꯅꯨꯡꯉꯥꯏꯕ ꯃꯑꯣꯡꯗꯗꯤ ꯂꯩꯇ꯭ꯔꯦ꯫ ꯃꯐꯤ ꯑꯅꯥꯟꯕ ꯁꯦꯠꯄ ꯅꯨꯄꯤ ꯑꯗꯨꯅ ꯄꯨꯟꯁꯤꯕꯗ ꯑꯃꯨꯛ ꯑꯣꯟꯁꯤꯜꯂꯒ ꯍꯥꯏꯔꯛꯏ, "ꯏꯕꯨꯡꯉꯣ, ꯅꯈꯣꯡ ꯅꯈꯨꯠ ꯇꯦꯛꯄꯁꯨ ꯅꯠꯇꯦ, ꯅꯍꯥꯁꯨ ꯐꯅ ꯌꯥꯝꯅ ꯑꯣꯏꯔꯤ꯫ ꯅꯨꯄꯥ ꯅꯪꯅ ꯀꯗꯥꯏꯗꯒꯤ ꯑꯉꯥꯡꯅꯣ? ꯁꯥꯎꯅꯨ, ꯁꯥꯎꯅꯨ꯫ ꯅꯪꯅꯅꯦ ꯍꯥꯏꯕ ꯁꯪꯒꯣꯝ ꯑꯗꯣ ꯑꯩꯈꯣꯏꯗꯗꯤ ꯂꯩꯇ꯭ꯔꯦ꯫ ꯅꯪ ꯑꯇꯣꯞꯄꯗꯅꯦ ꯍꯪꯉꯨꯔꯣ꯫" ꯈꯣꯟꯖꯦꯜ ꯑꯃꯨꯛ ꯈꯤꯇꯪ ꯇꯞꯊꯩ, ꯑꯗꯨꯒ ꯄꯨꯟꯁꯤꯕꯅ ꯇꯥꯕ ꯃꯑꯣꯡꯗ ꯑꯃꯨꯛ ꯍꯥꯏꯔꯛꯏ, "ꯀꯔꯤꯕꯨ ꯊꯣꯛꯆꯩ ꯍꯥꯏꯗꯅꯅꯦ ꯆꯪꯂꯛꯏꯅꯣꯅꯦ? ꯀꯗꯥꯏꯗ ꯀꯔꯤ ꯂꯤꯆꯠ ꯆꯠꯂꯨꯏ ꯍꯥꯏꯕꯁꯨ ꯈꯪꯗꯦ꯫ ꯑꯉꯥꯡ ꯑꯁꯤꯒꯅꯦ ꯍꯩꯅꯗꯦꯗ ꯁꯩꯇ ꯑꯩꯗꯤ꯫" ꯍꯥꯏꯔꯤꯕ ꯑꯗꯨ ꯄꯨꯟꯁꯤꯕ ꯇꯥꯏ꯫ ꯅꯨꯄꯤ ꯑꯗꯨ ꯃꯈꯣꯜ ꯑꯗꯨ ꯑꯃꯨꯛꯀ ꯋꯥꯡꯈꯠꯂꯒ ꯍꯥꯏꯔꯛꯏ, "ꯏꯕꯨꯡꯉꯣ, ꯅꯪ ꯂꯩꯍꯧꯈꯤꯗ꯭ꯔꯣ? ꯑꯩꯗꯤ ꯏꯃꯨꯡꯗ ꯊꯕꯛ ꯈꯔ ꯂꯩꯍꯧꯔꯤꯕ ꯇꯧꯔꯤꯁꯦ꯫" ꯄꯨꯟꯁꯤꯕ ꯋꯥ ꯑꯃꯠꯇ ꯉꯥꯡꯂꯝꯗꯕꯤꯗ ꯌꯨꯝ ꯑꯗꯨꯗꯒꯤ ꯊꯣꯛꯂꯛꯏ꯫ ꯉꯁꯥꯏꯗꯒꯤ ꯑꯉꯥꯡ ꯑꯗꯨꯁꯨ ꯀꯞꯄ ꯂꯦꯞꯇꯦ꯫ ꯉꯔꯥꯡ ꯑꯍꯤꯡꯗꯒꯤ ꯌꯥꯗ ꯏꯁꯤꯡ ꯃꯔꯨ ꯑꯃ ꯐꯥꯎꯕ ꯇꯥꯕ ꯅꯠꯇꯦ꯫ ꯑꯣꯟꯊꯣꯛꯅꯁꯨꯅꯦ ꯈꯥꯡꯕ ꯀꯜꯂꯤ ꯅꯪꯗꯤ꯫ ꯑꯁꯨꯛ ꯌꯥꯝꯅ ꯀꯟꯈ꯭ꯔꯕ ꯂꯥꯟꯐꯝ ꯑꯁꯦ ꯇꯥꯏꯕꯪꯗ ꯍꯦꯛ ꯈꯣꯡꯗꯥꯔꯛꯄꯒ ꯊꯦꯡꯅꯔꯦ ꯅꯪꯗꯤ꯫ ꯏꯆꯥꯗꯤ ꯊꯧꯅꯥ ꯐꯕꯤ, ꯈꯥꯡꯕ ꯀꯟꯕꯤ ꯑꯣꯏꯌꯨꯀꯣ꯫ ꯋꯥꯈꯜ ꯈꯟꯅ ꯈꯟꯅ ꯂꯝꯕꯤꯗ ꯆꯠꯂꯤꯉꯩ ꯇꯨꯡꯗꯒꯤ ꯃꯥꯕꯨ ꯀꯧꯔꯛꯏ꯫ "ꯏꯕꯨꯡꯉꯣ, ꯉꯥꯏꯈꯣꯅꯦ ꯅꯪꯕꯣ, ꯅꯪꯕꯨ ꯑꯃꯨꯛꯇ ꯉꯥꯏꯈꯨꯑꯣ꯫" ꯄꯨꯟꯁꯤꯕ ꯃꯃꯥꯏ ꯑꯗꯨ ꯂꯩꯊꯣꯛꯂꯛꯏ꯫ ꯉꯁꯥꯏꯒꯤ ꯐꯤꯃꯟ ꯁꯦꯠꯄꯤ ꯅꯨꯄꯤ ꯑꯗꯨꯅꯤ꯫ ꯅꯨꯄꯤ ꯑꯗꯨꯅ ꯆꯦꯟꯁꯤꯜꯂꯛꯇꯨꯅ ꯍꯥꯏꯔꯛꯏ, "ꯏꯕꯨꯡꯉꯣ, ꯁꯦ, ꯁꯦ, ꯁꯪꯒꯣꯝ ꯍꯥꯏꯕꯗꯣ ꯁꯤꯗ ꯂꯩꯔꯦ꯫" ꯑꯁꯤ ꯍꯥꯏꯔꯒ ꯁꯪꯒꯣꯝꯗꯣ ꯄꯤꯔꯛꯏ꯫ "ꯑꯉꯥꯡꯁꯦ ꯃꯁꯛꯁꯨ ꯌꯥꯝꯅ ꯅꯨꯡꯁꯤ, ꯀꯞꯄꯗꯁꯨ ꯂꯣꯏꯔꯦ ꯇꯧꯔꯤꯁꯦ꯫ ꯏꯅꯦ ꯆꯪꯂꯒꯦꯀꯣ꯫" "ꯍꯣꯏꯅꯦ, ꯏꯅꯦꯒꯤ ꯃꯇꯦꯡ ꯑꯁꯦ ꯅꯆꯥꯅ ꯄꯨꯟꯁꯤꯒꯤ ꯀꯥꯎꯖꯔꯣꯏ꯫ ꯏꯁꯥꯒꯤꯅꯦ ꯌꯨꯝ ꯏꯪꯈꯣꯜ ꯂꯩꯗꯨꯅ ꯅꯤꯡꯇꯝꯅ ꯂꯩꯔꯝꯕ ꯊꯣꯛꯂꯕꯗꯤ ꯅꯪꯕꯨ ꯌꯨꯝꯗ ꯄꯨꯁꯤꯟꯗꯨꯅ ꯅꯕꯨꯛ ꯄꯦꯟꯅꯅꯦ ꯆꯥꯛ ꯆꯔꯥ ꯑꯃ ꯄꯤꯖꯔꯝꯒꯗꯕꯅꯤ꯫ ꯑꯗꯨꯕꯨꯅꯦ, ꯏꯄꯥꯞ ꯆꯦꯟꯕ ꯃꯄꯣꯛꯁꯤꯗꯗꯤ ꯑꯣꯏꯊꯣꯛꯇ꯭ꯔꯦ꯫ ꯏꯆꯥꯒꯤ ꯄꯨꯟꯁꯤꯗꯤ ꯌꯥꯏꯐꯕꯇ ꯑꯣꯏꯌꯨꯀꯣ, ꯏꯅꯦ ꯆꯪꯂꯦ꯫" ꯆꯪꯈ꯭ꯔꯦ ꯅꯨꯄꯤ ꯑꯍꯜ ꯑꯗꯨ ꯃꯥꯒꯤ ꯃꯑꯣꯡ ꯑꯗꯨꯗ ꯈꯪꯉꯤ꯫ ꯃꯍꯥꯛꯅ ꯂꯥꯛꯂꯤꯕ ꯃꯑꯣꯡ ꯑꯁꯤ ꯂꯣꯟꯅ ꯂꯥꯛꯄꯅꯤ꯫ ꯄꯨꯟꯁꯤꯕꯒꯤ ꯋꯥꯈꯜꯗ ꯈꯜꯂꯤ, ꯅꯨꯄꯤ ꯑꯁꯤ ꯑꯁꯨꯛ ꯄꯨꯛꯆꯦꯜ ꯆꯥꯎꯕ ꯑꯣꯏꯔꯦ ꯍꯥꯏꯅ꯫ ꯑꯉꯥꯡ ꯑꯗꯨ ꯁꯪꯒꯣꯝ ꯑꯗꯨ ꯄꯤꯊꯛꯄꯗꯒꯤ ꯀꯞꯄ ꯈꯔ ꯐꯈ꯭ꯔꯦ꯫ ꯄꯨꯟꯁꯤꯕꯁꯨ ꯂꯝꯕꯤ ꯑꯗꯨ ꯈꯪꯂꯗꯨꯅ ꯃꯍꯥꯛꯁꯨ ꯀꯣꯅꯨꯡ ꯇꯝꯅ ꯂꯥꯛꯂꯤ꯫ ꯀꯣꯅꯨꯡ ꯍꯦꯛ ꯌꯧꯕꯒ ꯃꯍꯥꯛꯅ ꯊꯣꯛꯈꯤꯕ ꯊꯧꯗꯣꯛ ꯄꯨꯝꯕ ꯃꯃꯥ ꯂꯩꯃ ꯑꯃꯗꯤ ꯃꯄꯥ ꯅꯤꯡꯊꯧꯗ ꯇꯝꯂꯝꯃꯤ꯫ ꯃꯃꯥ ꯂꯩꯃꯅ ꯍꯥꯏꯔꯛꯏ, "ꯏꯕꯨꯡꯉꯣ, ꯅꯪꯅ ꯄꯨꯔꯛꯏꯕ ꯑꯉꯥꯡ ꯑꯁꯦ ꯀꯅꯥꯒꯤ ꯑꯉꯥꯡꯅꯣꯅꯦ? ꯀꯗꯥꯏꯗꯒꯤꯅꯣ ꯍꯥꯏꯕꯁꯨ ꯈꯪꯗꯦ꯫ ꯃꯁꯤꯕꯨ ꯅꯤꯡꯊꯧꯒꯤ ꯁꯥꯒꯩꯗ ꯇꯤꯜꯍꯟꯕ ꯃꯇꯝꯗ꯫" ꯋꯥꯗꯨ ꯍꯥꯏꯕ ꯂꯣꯏꯗ꯭ꯔꯤꯉꯩ ꯄꯨꯟꯁꯤꯕꯅ ꯍꯥꯏꯔꯛꯏ, "ꯏꯃꯥ, ꯃꯍꯥꯛ ꯑꯁꯦ ꯑꯩꯒꯤ ꯏꯆꯥꯅꯤ꯫ ꯑꯩꯒꯤ ꯏꯆꯥꯗꯤ ꯅꯤꯡꯊꯧ ꯑꯩꯒꯤ ꯏ ꯑꯣꯏꯕ ꯇꯥꯕꯅꯤ꯫ ꯑꯩꯅ ꯃꯥꯕꯨ ꯏꯆꯥ ꯁꯛꯅ ꯌꯣꯛꯀꯅꯤ꯫ ꯃꯥꯅ ꯃꯄꯨꯡ ꯃꯔꯩ ꯐꯥꯔꯒ ꯃꯌꯨꯝ ꯃꯀꯩ ꯄꯥꯟꯗ꯭ꯔꯤ ꯐꯥꯎꯕꯗꯤ ꯃꯥꯒꯤ ꯃꯥꯌꯣꯛꯇ ꯋꯥ ꯑꯃꯠꯇ ꯉꯥꯡꯂꯛꯁꯅꯨ꯫ ꯈꯨꯗꯛ ꯑꯗꯨꯗ ꯄꯨꯟꯁꯤꯕ ꯑꯩꯗꯤ ꯈꯪꯍꯟꯒꯦ꯫" ꯃꯆꯥꯒꯤ ꯆꯞ ꯌꯨꯡꯕ ꯄꯥꯎꯈꯨꯝ ꯑꯗꯨꯗ ꯃꯃꯥ ꯃꯄꯥꯁꯨ ꯀꯔꯤꯁꯨ ꯍꯥꯏꯔꯨꯗ꯭ꯔꯦ꯫ ꯄꯨꯟꯁꯤꯕ ꯃꯥꯒꯤ ꯂꯥꯟꯃꯤ ꯈꯔ ꯌꯥꯎꯗꯨꯅ ꯂꯝꯕꯤꯗ ꯃꯇꯦꯡ ꯄꯥꯡꯕꯤꯈꯤꯕ ꯌꯨꯝ ꯑꯗꯨꯗ ꯑꯃꯨꯛ ꯂꯥꯛꯂꯤ꯫ "ꯌꯨꯝꯁꯤꯕꯨ ꯃꯤ ꯂꯩꯕ꯭ꯔꯣ? ꯌꯨꯝꯁꯤꯕꯨ ꯃꯤ ꯂꯩꯕ꯭ꯔꯣ?" ꯔꯥꯖꯀꯨꯃꯥꯔꯒꯤ ꯃꯅꯥꯏ ꯑꯃꯅ ꯀꯧꯕꯅꯤ꯫ ꯃꯁꯥ ꯌꯥꯝꯅ ꯅꯥꯟꯕꯤ ꯃꯧ ꯑꯗꯨ ꯊꯣꯛꯂꯛꯏ꯫ "ꯀꯅꯥ ꯍꯪꯕꯅꯣ ꯏꯕꯨꯡꯉꯣ?" "ꯂꯩꯕꯥꯛ ꯑꯁꯤꯒꯤ ꯔꯥꯖꯀꯨꯃꯥꯔꯒꯤꯅꯦ ꯃꯇꯨꯡ ꯏꯟꯅꯖꯗꯨꯅ ꯑꯩꯈꯣꯏ ꯂꯥꯛꯆꯕꯅꯤ꯫" ꯅꯨꯄꯤ ꯑꯗꯨꯁꯨ ꯄꯨꯟꯁꯤꯕꯕꯨ ꯎꯔꯤ꯫ ꯃꯇꯝ ꯑꯗꯨꯗ ꯃꯍꯥꯛꯁꯨ ꯈꯪꯂꯤ, ꯃꯍꯥꯛꯅ ꯇꯥꯟꯊꯣꯛꯈꯤꯕ ꯃꯤꯑꯣꯏ ꯑꯗꯨ ꯄꯨꯟꯁꯤꯕꯅꯤ ꯍꯥꯏꯕ꯫ ꯃꯁꯥ ꯑꯗꯨ ꯄꯥꯈꯠꯄꯅ ꯍꯦꯜꯂꯗꯨꯅ ꯃꯈꯨꯠ ꯈꯨꯔ ꯈꯨꯗ ꯀꯨꯜꯂꯒ ꯍꯥꯏꯔꯛꯏ, "ꯃꯆꯥ ꯏꯕꯨꯡꯉꯣ, ꯅꯅꯥꯏ ꯂꯥꯟꯖꯔꯦ꯫ ꯃꯃꯥꯡꯗ ꯊꯣꯛꯈꯤꯕ ꯊꯧꯗꯣꯛꯁꯤꯡ ꯑꯗꯣ ꯃꯆꯥ ꯏꯕꯨꯡꯉꯣꯕꯨ ꯑꯩꯅ ꯈꯪꯖꯗꯕꯗꯒꯤ ꯊꯣꯛꯈꯤꯕꯅꯤ꯫ ꯑꯩꯕꯨ ꯑꯃꯨꯛꯇ ꯉꯥꯛꯄꯤꯌꯨ꯫" "ꯃꯇꯝ ꯑꯗꯨꯗ ꯅꯪꯅ ꯑꯩꯕꯨꯅꯦ ꯃꯁꯛ ꯈꯪꯕꯒꯤ ꯃꯊꯧ ꯇꯥꯗꯦ꯫ ꯅꯌꯨꯝꯗ ꯆꯪꯖꯔꯛꯂꯕ ꯀꯅꯥ ꯂꯩꯖꯗ꯭ꯔꯕ ꯃꯤꯑꯣꯏ ꯑꯗꯨꯗꯤ ꯅꯪꯅ ꯃꯇꯦꯡ ꯄꯥꯡꯐꯝ ꯊꯣꯛꯄꯅꯤ꯫ ꯅꯪꯅ ꯅꯔꯜ ꯂꯩ ꯑꯗꯨ ꯃꯉꯥꯏ ꯅꯄꯥꯛ ꯃꯌꯥꯝꯅ ꯌꯣꯝꯂꯒ ꯍꯤꯡꯂꯒ ꯀꯔꯤꯗ ꯅꯨꯡꯉꯥꯏꯒꯗꯧꯔꯤꯕ? ꯑꯗꯨꯕꯨ ꯅꯪꯒꯨꯝꯕ ꯑꯃꯒ ꯑꯣꯟꯁꯤꯟꯅꯕꯒꯤ ꯃꯇꯝ ꯑꯩꯉꯣꯟꯗ ꯂꯩꯇꯦ꯫ ꯑꯩꯅ ꯉꯁꯤ ꯍꯥꯏꯔꯤꯕ ꯋꯥꯍꯩ ꯈꯔ ꯑꯁꯤꯅ ꯅꯪꯒꯤ ꯐꯠꯇ꯭ꯔꯕ ꯋꯥꯈꯜ ꯑꯗꯣ ꯆꯨꯝꯊꯣꯛꯎ꯫ ꯑꯩꯅ ꯂꯥꯛꯂꯤꯕꯁꯦ ꯅꯪꯕꯨ ꯋꯥꯔꯛꯀꯦ ꯍꯥꯏꯗꯨꯅ ꯂꯥꯛꯄ ꯅꯠꯇꯦ꯫ ꯂꯥꯏꯔꯕ, ꯀꯅꯥ ꯂꯩꯖꯗ꯭ꯔꯕꯁꯤꯡꯒꯤꯗꯃꯛꯇ ꯃꯤꯅꯝꯕ ꯉꯝꯕꯤ, ꯄꯨꯛꯆꯦꯜ ꯆꯥꯎꯔꯕꯤ ꯏꯃꯥ ꯃꯥꯟꯕꯤ ꯑꯗꯨꯕꯨ ꯂꯧꯕ ꯂꯥꯛꯄꯅꯤ꯫" "ꯍꯥꯏꯕꯤꯔꯤꯕꯁꯤꯕꯨ?" ꯋꯥ ꯑꯗꯨ ꯂꯣꯏꯕ ꯅꯪꯗ꯭ꯔꯤꯉꯩ ꯃꯐꯤ ꯑꯃꯟꯕ ꯁꯦꯠꯄꯤ ꯅꯨꯄꯤ ꯑꯗꯨ ꯊꯣꯛꯂꯛꯏ꯫ "ꯏꯕꯦꯝꯃ, ꯐꯤ ꯃꯌꯥꯝꯗꯨꯗꯤꯅꯦ ꯆꯥꯝꯊꯣꯛꯄ ꯂꯣꯏꯔꯝꯂꯦ꯫" ꯋꯥꯍꯩꯗꯨ ꯆꯞ ꯂꯦꯞꯈ꯭ꯔꯦ꯫ ꯄꯨꯟꯁꯤꯕꯕꯨ ꯃꯍꯥꯛꯁꯨ ꯎꯔꯤ꯫ ꯒ꯭ꯌꯥꯟ ꯇꯥꯗ꯭ꯔꯤꯕ ꯃꯌꯥꯝ ꯑꯗꯨꯕꯨ ꯄꯨꯟꯁꯤꯕꯅ ꯋꯥꯔꯤ ꯄꯨꯝꯕ ꯂꯤꯗꯨꯅ ꯒ꯭ꯌꯥꯟ ꯇꯥꯍꯜꯂꯝꯃꯤ꯫ "ꯏꯅꯦ, ꯑꯩ ꯏꯅꯦꯕꯨ ꯂꯧꯕ ꯂꯥꯛꯂꯤꯕꯅꯤ꯫ ꯑꯩꯒꯤ ꯏꯆꯥ ꯑꯗꯨꯅ ꯃꯕꯨꯛ ꯂꯥꯝꯂꯕ ꯃꯇꯝꯗ ꯏꯅꯦꯅ ꯃꯇꯦꯡ ꯄꯥꯡꯕꯤꯈꯤꯕꯅꯤ꯫ ꯏꯅꯦꯅ ꯃꯇꯦꯡ ꯄꯥꯡꯕꯤꯔꯝꯗ꯭ꯔꯕꯗꯤ ꯏꯆꯥ ꯑꯗꯣ ꯉꯁꯤ ꯍꯤꯡꯂꯝꯒꯗ꯭ꯔꯥ ꯍꯤꯡꯂꯝꯂꯣꯏꯗ꯭ꯔꯥ ꯍꯥꯏꯕ ꯑꯩ ꯉꯝꯗꯦ꯫ ꯏꯅꯦ, ꯆꯠꯁꯤ ꯑꯩꯒꯤ ꯀꯣꯅꯨꯡꯗ꯫ ꯅꯁꯨ ꯅꯨꯄꯤ ꯑꯗꯨꯕꯨꯅꯦ ꯁꯦꯟꯅꯔꯒ ꯄꯨꯟꯁꯤ ꯆꯨꯞꯄ ꯄꯣꯊꯥꯕꯤꯔꯣ꯫" "ꯃꯆꯥ ꯏꯕꯨꯡꯉꯣ, ꯇꯥꯛꯄꯤꯔꯤꯕ ꯋꯥꯐꯝ ꯑꯗꯨꯗꯤ ꯑꯩꯒꯤ ꯂꯥꯏꯕꯛ ꯌꯥꯝꯅ ꯐꯕꯅꯤ꯫ ꯑꯗꯨꯕꯨ ꯂꯨꯈ꯭ꯔꯥꯕꯤ ꯑꯩꯅ ꯀꯣꯅꯨꯡ ꯑꯗꯨꯗ ꯆꯪꯂꯒ ꯄꯨꯟꯁꯤ ꯆꯨꯞꯄ ꯂꯩꯕꯒꯤꯅꯦ ꯍꯛ ꯑꯩꯉꯣꯟꯗ ꯂꯩꯖꯗ꯭ꯔꯤ꯫ ꯏꯅꯦ, ꯃꯄꯥꯟ ꯊꯣꯡꯒꯤ ꯁꯛꯇꯝ ꯈꯛꯇꯅ ꯃꯤꯑꯣꯏꯕꯒꯤꯅꯦ ꯊꯥꯛ ꯂꯦꯞꯄ ꯌꯥꯕ ꯅꯠꯇꯦ꯫ ꯑꯃꯕꯨ ꯑꯣꯏꯔꯕꯁꯨ, ꯑꯃꯕꯨ ꯑꯣꯏꯔꯕꯁꯨ, ꯊꯃꯣꯏ ꯁꯦꯡꯕ ꯃꯤꯗꯤ ꯊꯥꯛ ꯌꯥꯝꯅ ꯋꯥꯡꯏ꯫ ꯁꯦꯟ ꯄꯥꯏꯔꯕ, ꯀꯔꯤꯁꯨ ꯑꯋꯥꯠ ꯑꯄꯥ ꯂꯩꯇ꯭ꯔꯕ ꯃꯍꯥꯛꯅ ꯃꯤ ꯑꯃꯕꯨ ꯍꯟꯊꯅ ꯌꯦꯡꯂꯕꯗꯤ ꯃꯍꯥꯛꯀꯤ ꯊꯥꯛ ꯑꯗꯣ ꯄꯇꯥꯟꯗ ꯂꯩꯔꯕꯅꯤ꯫" ꯑꯁꯨꯝ ꯇꯧꯅ ꯑꯍꯜ ꯑꯣꯏꯔꯕꯤ ꯂꯨꯈ꯭ꯔꯥꯕꯤ ꯁꯅꯥꯍꯟꯕꯨ ꯅꯨꯃꯤꯠ ꯑꯗꯨꯗꯒꯤ ꯀꯣꯅꯨꯡꯗ ꯂꯩꯈꯤ꯫ ꯂꯝꯖꯤꯡꯕꯤꯕꯨ ꯃꯍꯥꯛꯅ ꯁꯦꯟꯅꯈꯤ꯫ ꯂꯝꯖꯤꯡꯕꯤ ꯑꯉꯥꯡ ꯑꯣꯏꯔꯤꯉꯩꯗꯒꯤ ꯁꯥ ꯂꯥꯜ ꯑꯃꯗꯤ ꯊꯥꯡ ꯇꯦꯟ ꯇꯝꯕꯗ ꯑꯗꯨꯛꯀꯤ ꯃꯇꯤꯛ ꯊꯋꯥꯏ ꯌꯥꯎꯔꯝꯃꯤ꯫ ꯃꯍꯥꯛꯀꯤ ꯊꯋꯥꯏ ꯌꯥꯎꯖꯕ ꯃꯇꯧ ꯑꯁꯤꯗ ꯄꯨꯟꯁꯤꯕꯅꯁꯨ ꯃꯍꯥꯛꯄꯨ ꯑꯣꯖꯥ ꯅꯥꯏꯅ ꯇꯝꯍꯟꯈꯤ꯫ ꯂꯝꯖꯤꯡꯕꯤ ꯃꯆꯤꯟ ꯈꯔ ꯑꯗꯨ ꯐꯠꯇꯦ, ꯊꯧꯅꯥ ꯌꯥꯝꯅ ꯐꯩ꯫ ꯍꯦꯛ ꯁꯥꯎꯈꯤꯕ ꯊꯣꯛꯂꯕꯗꯤ ꯅꯤꯡꯈꯤꯕ ꯍꯣꯡꯗꯦ꯫ ꯑꯗꯨꯕꯨ ꯂꯩꯕꯥꯛ ꯑꯗꯨꯒꯤ ꯃꯤꯑꯣꯏ ꯑꯃꯠꯇꯅ ꯂꯝꯖꯤꯡꯕꯤꯕꯨ ꯄꯨꯟꯁꯤꯕꯒꯤ ꯃꯆꯥ ꯅꯠꯇꯦ ꯍꯥꯏꯕꯁꯤꯗꯤ ꯍꯥꯏꯗ꯭ꯔꯤ꯫ ꯃꯔꯝꯗꯤ ꯃꯈꯣꯏ ꯄꯨꯝꯅꯃꯛꯅ ꯄꯨꯟꯁꯤꯕꯅ ꯁꯛꯈꯤꯕ ꯋꯥꯁꯛ ꯑꯗꯨꯕꯨ ꯈꯪꯏ꯫ ꯂꯝꯖꯤꯡꯕꯤꯁꯨ ꯀꯔꯤꯒꯨꯝꯕ ꯀꯥꯟꯗ ꯄꯨꯟꯁꯤꯕꯗ ꯍꯪꯏ, "ꯄꯥꯕꯣ, ꯑꯩꯒꯤ ꯏꯃꯥꯗꯣ ꯀꯗꯥꯏꯗ ꯂꯩꯒꯦ?" ꯄꯨꯟꯁꯤꯕ ꯃꯁꯤꯒꯤ ꯋꯥꯍꯪ ꯑꯁꯤ ꯄꯥꯎꯈꯨꯝ ꯑꯣꯏꯅ ꯄꯤꯔꯤ, "ꯂꯝꯖꯤꯡꯕꯤ, ꯏꯆꯥꯒꯤ ꯏꯃꯥꯗꯤ ꯑꯩꯈꯣꯏ ꯄꯨꯝꯅꯃꯛꯀꯤꯅꯦ ꯊꯃꯣꯏꯗ ꯂꯩ꯫ ꯊꯃꯣꯏꯗ ꯏꯃꯥꯕꯨ ꯂꯥꯠꯂꯨ꯫ ꯑꯗꯨ ꯑꯣꯏꯔꯕꯗꯤ ꯏꯃꯥꯅ ꯑꯩꯈꯣꯏꯕꯨ ꯊꯥꯗꯣꯛꯇꯨꯅ ꯆꯠꯈꯤꯔꯣꯏ꯫" ꯑꯁꯨꯝ ꯇꯧꯅ ꯂꯝꯖꯤꯡꯕꯤꯁꯨ ꯃꯄꯨꯡ ꯐꯥꯔꯛꯂꯤ꯫ ꯅꯨꯄꯤꯅꯤ ꯍꯥꯏꯗꯨꯅ ꯃꯤꯅ ꯍꯦꯛꯇ ꯃꯤꯠꯌꯦꯡ ꯀꯥꯔꯟ ꯆꯜꯂꯛꯄ ꯉꯝꯕ ꯅꯨꯄꯤ ꯅꯠꯇꯦ꯫ ꯂꯧꯁꯤꯡꯗ ꯃꯍꯩꯗ ꯅꯨꯄꯥ ꯑꯃꯒ ꯂꯝꯕꯥ ꯄꯥꯕ ꯃꯇꯝꯗ ꯅꯣꯞꯀꯗꯕ ꯂꯝꯖꯤꯡꯕꯤ ꯅꯠꯇ꯭ꯔꯦ꯫ ꯃꯇꯝ ꯑꯗꯨꯗ ꯑꯇꯣꯞꯄ ꯂꯩꯕꯥꯛꯁꯤꯡꯒ ꯂꯝꯖꯤꯡꯕꯤꯒꯤ ꯂꯩꯕꯥꯛꯀ ꯀꯟꯅ ꯂꯥꯟꯊꯦꯡꯅꯔꯝꯃꯤ꯫ ꯑꯇꯣꯞꯄ ꯂꯩꯕꯥꯛꯀꯤ ꯃꯤꯑꯣꯏꯁꯤꯡꯅ ꯃꯈꯣꯏꯒꯤ ꯂꯩꯕꯥꯛꯀꯤ ꯂꯝꯕꯨ ꯁꯣꯛꯆꯤꯟꯅꯕ ꯍꯣꯠꯅꯔꯛꯄ ꯃꯇꯝꯗ ꯃꯈꯣꯏꯅ ꯊꯤꯡꯕꯅꯤ꯫ ꯌꯦꯛꯅꯕꯁꯤꯡ ꯑꯗꯨꯅ ꯂꯥꯟꯗꯥꯔꯛꯀꯗꯕ ꯃꯥꯏꯀꯩ ꯈꯨꯗꯤꯡꯗ ꯂꯥꯟꯃꯤ ꯀꯌꯥ ꯑꯃ ꯊꯠꯇꯨꯅ ꯊꯝꯈ꯭ꯔꯦ꯫ ꯑꯗꯨꯕꯨ ꯃꯁꯤꯃꯗꯤ ꯃꯈꯣꯏꯒꯤ ꯆꯤꯊꯍꯧꯕ ꯑꯃ ꯍꯥꯏꯔꯒꯗꯤ ꯌꯣꯝꯄꯣꯛ ꯂꯩꯔꯤꯕ ꯈꯨꯜ ꯑꯗꯨꯗ ꯐꯥꯎꯔꯛꯄ ꯌꯥꯕ ꯂꯝꯕꯤ ꯑꯗꯨꯗꯤ ꯂꯥꯟꯃꯤ ꯑꯃꯠꯇ ꯊꯝꯍꯧꯗ꯭ꯔꯦ꯫ ꯃꯁꯤꯗꯒꯤ ꯌꯦꯛꯅꯕ ꯃꯤꯑꯣꯏꯁꯤꯡꯅ ꯑꯗꯨꯒꯤ ꯈꯨꯗꯣꯡꯆꯥꯕ ꯂꯧꯔꯒ ꯎꯃꯪ ꯑꯗꯣꯝꯗꯒꯤ ꯂꯥꯛꯇꯨꯅ ꯃꯅꯥꯛ ꯅꯛꯅ ꯂꯩꯔꯤꯕ ꯈꯨꯜ ꯑꯗꯨꯗ ꯂꯩꯔꯤꯕ ꯃꯤꯁꯤꯡ ꯑꯗꯨꯕꯨ ꯇꯥꯟꯅ ꯇꯥꯟꯅꯗꯨꯅ ꯍꯥꯠꯄ ꯍꯧꯔꯛꯂꯤ꯫ ꯈꯨꯟꯖꯥ ꯃꯌꯥꯝ ꯑꯗꯨꯁꯨ ꯃꯥꯒꯤ ꯃꯥꯒꯤ ꯊꯣꯛꯄ ꯀꯣꯏꯆꯦꯟ ꯆꯦꯜꯂꯤ꯫ ꯈꯔ ꯑꯃꯅ ꯂꯣꯠꯄꯁꯨ ꯌꯥꯎꯔꯤ꯫ ꯄꯥꯎ ꯑꯗꯨ ꯂꯝꯖꯤꯡꯕꯤꯁꯨ ꯇꯥꯔꯤ꯫ ꯂꯝꯖꯤꯡꯕꯤꯁꯨ ꯃꯥꯒꯤ ꯈꯨꯠꯂꯥꯏ ꯄꯥꯏꯗꯨꯅ ꯃꯅꯥꯏꯁꯤꯡꯒ ꯂꯣꯏꯅꯅ ꯈꯨꯜ ꯑꯗꯨꯗ ꯂꯥꯛꯂꯤ꯫ ꯁꯣꯝꯗꯁꯨ ꯇꯣꯝꯄꯣꯛ, ꯊꯕꯥꯅꯥꯎꯕ ꯑꯃꯗꯤ ꯁꯈꯤ ꯃꯈꯣꯏ ꯃꯔꯤ ꯆꯦꯟꯕ ꯅꯪꯍꯧꯗ꯭ꯔꯤ꯫ ꯃꯐꯝ ꯑꯃꯗ ꯃꯈꯣꯏ ꯂꯣꯠꯇꯨꯅ ꯂꯩꯔꯤ꯫ ꯊꯣꯛꯄꯁꯨ ꯌꯥꯔꯔꯣꯏ, ꯃꯔꯝꯗꯤ ꯃꯈꯣꯏꯅ ꯂꯣꯠꯂꯤꯕ ꯃꯐꯝ ꯑꯗꯨ ꯌꯦꯛꯅꯕꯒꯤ ꯂꯥꯟꯃꯤꯁꯤꯡꯅ ꯄꯨꯝꯅꯃꯛ ꯀꯣꯏꯁꯤꯟꯗꯨꯅ ꯂꯩꯈ꯭ꯔꯕꯅꯤ꯫ ꯂꯝꯖꯤꯡꯕꯤ ꯃꯐꯝ ꯑꯗꯨ ꯌꯧꯁꯤꯜꯂꯛꯇꯨꯅ ꯌꯦꯛꯅꯕꯁꯤꯡꯒ ꯃꯥꯌꯣꯛꯅꯕ ꯍꯧꯔꯛꯂꯤ꯫ ꯂꯥꯛꯂꯤꯕ ꯌꯦꯛꯅꯕꯒꯤ ꯂꯥꯟꯃꯤꯁꯤꯡ ꯑꯗꯨꯕꯨ ꯂꯝꯖꯤꯡꯕꯤꯒꯤ ꯂꯩꯕꯥꯛꯀꯤ ꯂꯥꯟꯃꯤꯁꯤꯡ ꯑꯗꯨꯅ ꯂꯥꯛꯆꯕ ꯍꯧꯔꯛꯂꯤ꯫ ꯑꯗꯨ ꯎꯕꯗ ꯁꯣꯝꯗ ꯌꯦꯛꯅꯕꯒꯤ ꯂꯥꯟꯃꯤ ꯑꯃꯅ ꯍꯥꯏꯔꯤ, "ꯃꯁꯤꯗꯤ ꯑꯩꯈꯣꯏ ꯊꯤꯟꯊꯗꯨꯅꯅꯦ ꯂꯩꯕ ꯌꯥꯔꯔꯣꯏ꯫ ꯊꯋꯥꯏ ꯃꯥꯡꯗ꯭ꯔꯤꯉꯩ ꯑꯩꯈꯣꯏ ꯂꯣꯟꯅ ꯆꯦꯜꯍꯧꯔꯁꯤ꯫" ꯑꯇꯣꯞꯄ ꯂꯥꯟꯃꯤ ꯑꯃꯅ ꯌꯥꯝꯅ ꯊꯧꯅꯥ ꯐꯅ ꯍꯥꯏꯔꯛꯏ, "ꯑꯣꯏꯅꯤꯡꯕ ꯑꯣꯏꯁꯅꯨ, ꯂꯥꯟꯐꯝꯗ ꯃꯤꯀꯤ ꯊꯤ ꯑꯃꯒꯨꯝꯅ ꯃꯥꯏ ꯂꯩꯔꯒ ꯆꯦꯟꯒꯗꯕ ꯅꯠꯇꯦ꯫ ꯊꯋꯥꯏ ꯀꯠꯂꯕꯁꯨ ꯊꯧꯅꯥ ꯐꯅ ꯂꯥꯟꯐꯝꯗ ꯀꯠꯈꯤꯒꯗꯕꯅꯤ꯫" ꯌꯦꯛꯅꯕꯒꯤ ꯂꯥꯟꯃꯤꯅ ꯋꯥꯔꯤ ꯁꯥꯟꯅꯔꯤꯕ ꯑꯗꯨ ꯇꯣꯝꯄꯣꯛ ꯍꯣꯏꯅ ꯂꯣꯠꯂꯤꯕ ꯃꯐꯝ ꯑꯗꯨꯒꯤ ꯃꯅꯥꯛꯇꯅꯤ꯫ ꯃꯈꯣꯏꯁꯨ ꯃꯈꯣꯟ ꯊꯣꯛꯇꯅꯕꯅꯤ ꯍꯥꯏꯗꯨꯅ ꯁꯣꯔ ꯐꯥꯎꯕ ꯀꯟꯅ ꯍꯣꯟꯗꯕ ꯃꯈꯩ ꯂꯩꯔꯤ꯫ ꯇꯟꯖꯥ ꯑꯗꯨꯗ ꯌꯦꯛꯅꯕꯒꯤ ꯂꯥꯟꯃꯤ ꯑꯃꯅ ꯂꯣꯠꯇꯨꯅ ꯂꯩꯔꯝꯃꯤ ꯍꯥꯏꯕ ꯈꯨꯟꯖꯥ ꯑꯃ ꯄꯨꯁꯤꯜꯂꯛꯇꯨꯅ ꯍꯥꯏꯔꯔꯤ, "ꯑꯉꯝꯕ, ꯃꯍꯥꯛ ꯑꯁꯦ ꯂꯣꯠꯇꯨꯅ ꯂꯩꯔꯝꯕ ꯈꯨꯜ ꯑꯁꯤꯒꯤ ꯈꯨꯟꯖꯥꯅꯤ꯫ ꯑꯃꯕꯨ ꯑꯣꯏꯁꯅꯨ, ꯑꯃꯕꯨ ꯑꯣꯏꯁꯅꯨ, ꯂꯩꯕꯥꯛ ꯑꯁꯤꯒꯤꯅꯦ ꯏ ꯆꯦꯜꯂꯤ ꯍꯥꯏꯕ ꯑꯩꯒꯤ ꯊꯥꯡ ꯑꯁꯤꯅ ꯐꯪꯂꯕ ꯃꯤꯑꯣꯏ ꯑꯃꯠꯇꯅꯦ ꯃꯤꯀꯨꯞ ꯐꯥꯅꯅꯦ ꯁꯣꯔ ꯍꯣꯟꯗꯨꯅ ꯊꯝꯒꯗꯕ ꯅꯠꯇꯦ꯫" ꯑꯁꯤ ꯍꯥꯏꯔꯒ ꯃꯥꯒꯤ ꯊꯥꯡꯁꯥꯡ ꯑꯗꯨꯅ ꯃꯤꯑꯣꯏ ꯑꯗꯨꯒꯤ ꯃꯀꯣꯛ ꯑꯗꯨ ꯊꯥꯡꯍꯥꯏ ꯑꯃꯨꯛꯇ ꯀꯛꯏ꯫ ꯃꯤꯑꯣꯏ ꯑꯗꯨꯒꯤ ꯃꯀꯣꯛꯀ ꯃꯁꯥꯗꯨꯒ ꯇꯣꯉꯥꯟ ꯇꯣꯉꯥꯟ ꯇꯥꯔꯤ꯫ ꯃꯀꯣꯛ ꯑꯗꯨ ꯑꯣꯟꯊꯔꯛꯇꯨꯅ ꯊꯕꯥꯈꯣꯏꯅ ꯂꯣꯠꯂꯤꯕ ꯃꯐꯝ ꯑꯗꯨꯒꯤ ꯃꯄꯥꯗ ꯎꯔꯔꯤ꯫ ꯃꯤꯑꯣꯏ ꯑꯗꯨꯅ ꯃꯃꯤꯠ ꯂꯥꯎꯅ ꯄꯥꯡꯊꯣꯛꯂꯒ ꯂꯥꯎꯔꯛꯄ ꯑꯗꯨꯗ ꯊꯕꯥꯗꯨ ꯀꯤꯕ ꯍꯦꯟꯃꯟꯗꯨꯅ ꯈꯥꯡꯕ ꯉꯝꯗꯗꯅ ꯂꯥꯎꯏ꯫ ꯃꯈꯣꯜ ꯑꯗꯨ ꯂꯩꯔꯤꯕ ꯌꯦꯛꯅꯕꯁꯤꯡ ꯑꯗꯨꯅ ꯇꯥꯈ꯭ꯔꯦ꯫ "ꯍꯦ, ꯑꯁꯤꯗ ꯃꯤ ꯂꯩꯈ꯭ꯔꯦ, ꯃꯤ ꯂꯩꯈ꯭ꯔꯦꯅꯦ ꯅꯣꯏꯕꯣ!" ꯇꯣꯝꯄꯣꯛꯈꯣꯏꯁꯨ ꯂꯩꯔꯤꯕ ꯑꯗꯨꯗꯒꯤ ꯍꯧꯒꯠꯇꯨꯅ ꯆꯦꯟꯈꯤ꯫ ꯃꯥꯏꯀꯩꯒ ꯈꯪꯗ꯭ꯔꯤ꯫ ꯃꯈꯣꯏꯒꯤ ꯇꯨꯡꯗꯁꯨ ꯂꯥꯟꯃꯤ ꯀꯌꯥ ꯑꯃꯅ ꯇꯥꯟꯅꯔꯛꯏ꯫ "ꯆꯦꯜꯂꯨꯅꯦꯍꯦ, ꯑꯉꯥꯡꯁꯥ, ꯅꯣꯏꯕꯨ ꯆꯦꯜꯂꯨꯅꯦ!" ꯁꯣꯝꯗꯁꯨ ꯂꯥꯟꯃꯤꯁꯤꯡ ꯑꯗꯨꯅ ꯇꯥꯟꯅꯔꯛꯄ ꯂꯦꯞꯇꯦ꯫ "ꯍꯦ, ꯉꯥꯏꯈꯣ, ꯅꯣꯏ ꯉꯥꯏꯈꯣꯅꯦꯍꯦ!" ꯑꯁꯤ ꯍꯥꯏꯗꯨꯅ ꯇꯥꯟꯅꯔꯛꯏ꯫ ꯁꯣꯝꯗ ꯂꯝꯖꯤꯡꯕꯤ ꯂꯥꯟꯃꯤ ꯑꯃꯕꯨ ꯍꯥꯠꯂꯨꯔꯕ ꯃꯇꯨꯡ ꯃꯃꯥꯏ ꯑꯗꯨ ꯂꯩꯊꯣꯛꯂꯛꯄ ꯃꯇꯝꯗ ꯂꯥꯞꯅ ꯃꯤꯑꯣꯏ ꯃꯔꯤ ꯆꯦꯜꯂꯛꯇꯨꯅ ꯇꯨꯡꯗ ꯂꯥꯟꯃꯤ ꯈꯔꯅ ꯇꯥꯟꯅꯔꯛꯏꯕ ꯑꯗꯨ ꯍꯦꯛ ꯎꯔꯨꯔꯦ꯫ ꯑꯗꯨ ꯍꯦꯛ ꯎꯕꯗ ꯃꯥꯒꯤ ꯇꯦꯜ ꯑꯗꯨ ꯂꯧꯊꯣꯛꯇꯨꯅ ꯑꯃꯨꯛꯇꯪꯗ ꯃꯔꯨ ꯑꯅꯤ ꯀꯥꯞꯄꯤ꯫ ꯀꯥꯞꯂꯤꯕ ꯃꯔꯨꯁꯤꯡ ꯑꯗꯨ ꯂꯦꯝꯅ ꯃꯥꯡꯗꯦ꯫ ꯆꯦꯜꯂꯛꯏꯕ ꯂꯥꯟꯃꯤꯁꯤꯡ ꯑꯗꯨꯗ ꯄꯥꯜꯂꯤ꯫ ꯃꯇꯨꯡ ꯑꯃꯨꯛ ꯍꯟꯅ ꯇꯦꯜ ꯑꯗꯨ ꯂꯧꯊꯣꯛꯇꯨꯅ ꯀꯥꯞꯀꯦ ꯇꯧꯔꯤꯉꯩ ꯇꯥꯟꯅꯔꯛꯏꯕ ꯂꯥꯟꯃꯤꯁꯤꯡ ꯑꯗꯨꯒꯤ ꯃꯔꯛꯇꯒꯤ ꯊꯥꯡ ꯃꯆꯥ ꯑꯃꯅ ꯂꯪꯂꯛꯇꯨꯅ ꯅꯥꯎꯕꯒꯤ ꯃꯈꯣꯡꯗ ꯄꯥꯟꯈ꯭ꯔꯦ꯫ ꯑꯗꯨ ꯎꯕꯗ ꯂꯝꯖꯤꯡꯕꯤ ꯇꯦꯟ ꯀꯥꯞꯀꯦ ꯇꯧꯔꯝꯕ ꯑꯗꯨ ꯇꯣꯛꯂꯒ ꯃꯈꯣꯏ ꯇꯝꯅ ꯆꯦꯟꯁꯤꯜꯂꯛꯏ꯫ ꯈꯔꯗꯤ ꯂꯥꯞꯄꯤ ꯃꯐꯝꯗꯨ꯫ ꯁꯣꯝꯗ ꯇꯣꯝꯄꯣꯛ ꯑꯃꯗꯤ ꯊꯕꯥꯅ ꯁꯝꯗꯨꯅ ꯅꯥꯎꯕꯕꯨ ꯄꯣꯔꯒ ꯆꯦꯟꯅꯕ ꯍꯣꯠꯅꯩ꯫ "ꯅꯥꯎꯕ, ꯅꯥꯎꯕ, ꯁꯦ, ꯍꯧꯒꯠꯂꯨꯁꯦ, ꯁꯦ, ꯍꯧꯒꯠꯂꯣ꯫" ꯅꯥꯎꯕꯁꯨ ꯍꯧꯒꯠꯅꯕ ꯍꯣꯠꯅꯩ꯫ ꯑꯗꯨꯕꯨ ꯆꯩꯅꯥ ꯑꯗꯨꯅ ꯍꯧꯒꯠꯄ ꯉꯝꯗ꯭ꯔꯦ꯫ ꯁꯈꯤꯁꯨ ꯆꯤꯡꯈꯠꯂꯤꯕ ꯑꯗꯨ ꯌꯥꯎꯔꯤ꯫ ꯃꯈꯣꯏꯅ ꯑꯗꯨꯝꯅ ꯂꯩꯔꯤꯉꯩ ꯌꯦꯛꯅꯕꯒꯤ ꯂꯥꯟꯃꯤꯁꯤꯡ ꯑꯗꯨ ꯌꯧꯁꯤꯜꯂꯛꯏ꯫ "ꯀꯩꯁꯨ ꯂꯩꯇꯕ ꯅꯣꯏꯅ ꯑꯩꯒꯤ ꯈꯨꯠꯇꯒꯤ ꯅꯥꯟꯊꯣꯛꯂꯒ ꯆꯦꯟꯒꯦ ꯍꯥꯏꯅꯁꯨ ꯍꯣꯠꯅꯕ ꯁꯥꯏ꯫ ꯅꯈꯣꯏ ꯀꯅꯥ ꯀꯅꯥ ꯂꯩ? ꯃꯇꯝ ꯑꯁꯦ ꯃꯥꯡꯍꯟꯒꯅꯨ꯫ ꯃꯈꯣꯏ ꯑꯁꯦ ꯈꯨꯗꯛꯇ ꯇꯨꯝꯅꯕ ꯍꯥꯠꯂꯨ꯫" ꯂꯥꯟꯃꯤ ꯑꯃꯅ ꯊꯥꯡꯁꯥꯡ ꯑꯃ ꯁꯠꯇꯣꯛꯂꯒ ꯇꯣꯝꯄꯣꯛꯀꯤ ꯃꯀꯣꯛ ꯑꯗꯨ ꯀꯛꯂꯒꯦ ꯍꯥꯏꯗꯨꯅ ꯍꯥꯏꯒꯠꯂꯛꯏ꯫ ꯑꯗꯨꯕꯨ ꯊꯥꯡ ꯑꯗꯨ ꯋꯥꯡꯅ ꯍꯥꯏꯒꯠꯂꯤꯉꯩ ꯃꯥꯒꯤ ꯉꯛꯁꯝ ꯃꯄꯥ ꯆꯞ ꯆꯥꯅ ꯇꯦꯟ ꯃꯔꯨ ꯑꯃꯅ ꯌꯨꯡꯈ꯭ꯔꯦ꯫ ꯅꯨꯄꯥ ꯑꯗꯨꯒꯤ ꯊꯥꯡ ꯑꯗꯨ ꯂꯩꯃꯥꯏꯗ ꯍꯥꯏꯊꯈꯤꯗꯨꯅ ꯂꯣꯡꯅ ꯍꯥꯏꯊꯈ꯭ꯔꯦ꯫ ꯃꯁꯤꯒꯤ ꯇꯨꯡꯗ ꯃꯈꯣꯏ ꯃꯔꯤꯒꯤ ꯃꯃꯥꯡꯗ ꯂꯝꯖꯤꯡꯕꯤꯗꯨ ꯁꯔꯥꯡ ꯅꯤꯡꯊꯤꯅ ꯇꯝꯂꯕ ꯀꯩ ꯑꯃꯣꯝꯒꯨꯝ ꯑꯃꯒꯨꯝ ꯂꯦꯞꯂꯤ꯫ "ꯀꯩꯁꯨ ꯂꯩꯇꯕꯤ ꯅꯨꯄꯤ ꯃꯆꯥ ꯅꯪꯅ ꯑꯩꯒꯤ ꯂꯝꯕꯤꯁꯤꯗ ꯑꯁꯨꯛ ꯌꯥꯝꯅ ꯑꯌꯦꯠ ꯑꯄꯟ ꯄꯤꯔꯤꯕꯁꯦ ꯀꯔꯤꯒꯤꯅꯣ? ꯅꯍꯥꯛꯅ ꯑꯩꯒꯤ ꯃꯤꯌꯥꯝꯕꯨ ꯁꯣꯛꯇ꯭ꯔꯤꯉꯩ ꯏꯃꯥꯕꯨ ꯊꯃꯣꯏꯗ ꯊꯝ, ꯄꯨꯟꯁꯤꯕ ꯏꯄꯥꯒꯤ ꯃꯃꯣꯝꯂꯣꯏ ꯂꯝꯖꯤꯡꯕꯤꯕꯨ ꯂꯥꯟꯊꯣꯛꯂꯒ ꯆꯠꯀꯗꯕꯅꯤ ꯍꯥꯏꯕꯁꯦ ꯅꯍꯥꯛꯅ ꯀꯥꯎꯒꯅꯨ꯫" ꯌꯦꯛꯅꯕꯒꯤ ꯂꯥꯟꯃꯤ ꯑꯗꯨ ꯊꯥꯡ ꯄꯥꯏꯗꯨꯅ ꯆꯦꯟꯁꯤꯜꯂꯛꯏ꯫ ꯑꯗꯨꯕꯨ ꯂꯝꯖꯤꯡꯕꯤꯒꯤ ꯍꯩꯁꯤꯡꯕ ꯑꯉꯛꯄꯅꯤ꯫ ꯊꯥꯡꯍꯥꯏ ꯑꯃꯨꯛꯇ ꯃꯤꯑꯣꯏꯁꯤꯡ ꯑꯗꯨꯕꯨ ꯑꯃꯨꯛꯇ ꯂꯣꯏꯁꯤꯟꯈ꯭ꯔꯦ꯫ ꯃꯗꯨ ꯄꯨꯝꯅꯃꯛ ꯂꯣꯏꯔꯕ ꯃꯇꯨꯡ ꯂꯝꯖꯤꯡꯕꯤ ꯑꯁꯣꯛꯄ ꯑꯗꯨꯒꯤ ꯃꯅꯥꯛꯇ ꯆꯪꯁꯤꯜꯂꯛꯏ꯫ ꯊꯥꯡ ꯑꯗꯨꯕꯨ ꯃꯥꯅ ꯁꯠꯇꯣꯛꯄꯤꯗꯨꯅ ꯐꯤ ꯃꯆꯦꯠ ꯑꯃꯅ ꯑꯁꯣꯛꯄ ꯑꯗꯨ ꯀꯟꯅ ꯌꯦꯠꯁꯤꯜꯂꯤ꯫ ꯇꯥꯟꯖꯥ ꯑꯗꯨꯗ ꯌꯦꯛꯅꯕꯒꯤ ꯂꯥꯟꯃꯤꯁꯤꯡ ꯑꯗꯨ ꯂꯣꯏꯅ ꯉꯝꯅꯃꯛ ꯂꯣꯏꯁꯤꯜꯂꯛꯂꯤ꯫ ꯂꯩꯍꯧꯔꯤꯕ ꯈꯔ ꯑꯗꯨꯗꯤ ꯎꯃꯪꯂꯣꯝꯗ ꯂꯣꯏꯅ ꯆꯦꯟꯈ꯭ꯔꯦ꯫ ꯎꯃꯪꯂꯣꯝꯗ ꯆꯦꯟꯁꯤꯟꯈ꯭ꯔꯤꯕꯁꯤꯡ ꯑꯗꯨꯗꯒꯤ ꯃꯤꯑꯣꯏ ꯑꯃꯅ ꯈꯥꯔꯤꯕ ꯃꯆꯤꯟ ꯇꯨꯝꯕ ꯄꯣꯠꯁꯛ ꯑꯃꯅ ꯂꯪꯉꯛꯈꯤꯕ ꯑꯗꯨ ꯑꯁꯣꯛꯄ ꯌꯦꯡꯗꯨꯅ ꯂꯩꯔꯤꯕ ꯂꯝꯖꯤꯡꯕꯤꯒꯤ ꯅꯪꯒꯟꯗ ꯌꯨꯡꯉꯤ꯫ ꯂꯝꯖꯤꯡꯕꯤ ꯑꯗꯨ ꯈꯨꯗꯛ ꯑꯗꯨꯗ ꯒ꯭ꯌꯥꯟ ꯃꯥꯡꯗꯨꯅ ꯍꯥꯏꯊꯔꯛꯏ꯫ ꯒ꯭ꯌꯥꯟ ꯃꯥꯡꯂꯕꯤ ꯂꯝꯖꯤꯡꯕꯤ ꯃꯅꯥꯎ ꯅꯨꯄꯥꯒꯤ ꯑꯁꯣꯛꯄ ꯌꯦꯡꯂꯝꯕ ꯊꯕꯥꯒꯤ ꯇꯝꯄꯥꯛꯇ ꯇꯥꯔꯛꯂꯤ꯫ ꯊꯕꯥ ꯍꯧꯖꯤꯛꯇꯗ ꯂꯝꯖꯤꯡꯕꯤꯒꯤ ꯃꯌꯦꯛ ꯁꯦꯡꯂꯕ ꯁꯛꯐꯝ ꯑꯗꯨ ꯎꯔꯦ꯫ ꯃꯁꯥ ꯄꯨꯝꯕ ꯇꯨ ꯆꯤꯡꯈꯤꯕ ꯈꯪꯍꯧꯗꯦ꯫ ꯉꯥꯏꯍꯥꯛ ꯃꯪꯗꯨꯅ ꯂꯩꯔꯤꯉꯩ ꯇꯣꯝꯄꯣꯛꯅ ꯍꯥꯏꯔꯛꯏ, "ꯑꯦ, ꯑꯉꯥꯡꯁꯦ ꯌꯨꯝꯗ ꯄꯨꯁꯤꯅꯦ ꯅꯣꯏꯕꯣ꯫" ꯊꯕꯥ ꯒ꯭ꯌꯥꯟ ꯂꯥꯛꯂꯤ꯫ ꯋꯥꯗꯤ ꯑꯃꯠꯇ ꯉꯥꯡꯗꯦ, ꯑꯗꯨꯕꯨ ꯁꯛꯇꯝ ꯑꯗꯨ ꯍꯦꯛ ꯎꯕꯗ ꯃꯥꯒꯤ ꯍꯛꯆꯥꯡ ꯄꯨꯝꯕ ꯇꯨ ꯆꯨꯡꯈꯤꯕꯅꯤ꯫ ꯁ꯭ꯋꯥꯏ ꯂꯥꯎꯈꯤꯕꯅꯤ꯫ ꯑꯁꯨꯝ ꯇꯧꯗꯨꯅ ꯇꯣꯝꯄꯣꯛꯅ ꯃꯥꯒꯤ ꯌꯨꯝꯗ ꯂꯝꯖꯤꯡꯕꯤꯕꯨ ꯄꯨꯁꯤꯜꯂꯛꯇꯨꯅ ꯊꯝꯃꯤ꯫ ꯑꯃꯥꯏꯕ ꯑꯃ ꯌꯥꯝꯅ ꯊꯨꯅ ꯀꯧꯔꯗꯨꯅ ꯌꯦꯡꯍꯜꯂꯤ꯫ ꯑꯃꯥꯏꯕ ꯑꯗꯨꯅ ꯍꯤꯗꯥꯛ ꯇꯧꯕ ꯂꯣꯏꯔꯕ ꯃꯇꯨꯡ ꯍꯥꯏꯔꯛꯏ, "ꯌꯥꯝꯅ ꯊꯨꯅꯅꯦ ꯀꯧꯔꯛꯏꯕ ꯑꯁꯦ ꯐꯔꯦ꯫ ꯃꯁꯤꯗꯒꯤ ꯈꯤꯇꯪ ꯊꯦꯡꯊꯈꯤꯕ ꯊꯣꯛꯂꯕꯗꯤ ꯃꯖꯥ ꯏꯕꯦꯝꯃ ꯑꯁꯤꯒꯤ ꯊꯋꯥꯏ ꯑꯁꯦ ꯃꯥꯡꯕ ꯐꯥꯎꯕ ꯌꯥꯔꯤꯕꯅꯤ꯫" ꯃꯖꯥ ꯏꯕꯦꯝꯃ ꯍꯥꯏꯔꯛꯄ ꯑꯗꯨꯗ ꯃꯈꯣꯏꯁꯨ ꯈꯪꯂꯤ꯫ ꯅꯨꯄꯤ ꯃꯆꯥ ꯑꯁꯤ ꯂꯩꯕꯥꯛ ꯑꯁꯤꯒꯤ ꯅꯤꯡꯊꯧꯒꯤ ꯃꯆꯥꯅꯤ ꯍꯥꯏꯕ꯫ ꯂꯥꯜ ꯃꯅꯨꯡ ꯑꯣꯏꯕꯅ ꯃꯔꯝ ꯑꯣꯏꯔꯒ ꯆꯠꯊꯣꯛ ꯆꯠꯁꯤꯟ ꯈꯨꯗꯣꯡ ꯆꯥꯗꯕꯗꯒꯤ ꯂꯝꯖꯤꯡꯕꯤ ꯌꯨꯝ ꯑꯗꯨꯗꯁꯨ ꯃꯇꯝ ꯈꯔ ꯂꯩꯔꯦ꯫ ꯁꯅꯥꯍꯟꯕꯤꯁꯨ ꯂꯥꯛꯇꯨꯅ ꯃꯥꯒꯤ ꯁꯦꯕꯥ ꯇꯧꯔꯤ꯫ ꯃꯄꯥ ꯄꯨꯟꯁꯤꯕꯗꯤ ꯃꯆꯥꯅꯨꯄꯤꯒꯤ ꯄꯥꯎ ꯇꯥꯔꯕꯁꯨ ꯃꯍꯥꯛ ꯂꯥꯟ ꯉꯥꯛꯄ ꯑꯗꯨꯗꯒꯤ ꯂꯥꯛꯄ ꯌꯥꯗꯗꯨꯅ ꯂꯥꯛꯇ꯭ꯔꯤ꯫ ꯅꯨꯃꯤꯠ ꯈꯔꯅꯤꯒꯤ ꯃꯇꯨꯡꯗ ꯂꯝꯖꯤꯡꯕꯤ ꯒ꯭ꯌꯥꯟ ꯂꯥꯛꯂꯤ꯫ ꯃꯥꯅ ꯃꯤꯀꯞ ꯊꯣꯛꯂꯛꯄꯗ ꯃꯅꯥꯛ ꯑꯗ꯭ꯋꯥꯏꯗ ꯊꯕꯥ ꯑꯃꯗꯤ ꯁꯅꯥꯍꯟꯕꯤꯅ ꯃꯥꯒꯤ ꯃꯁꯥ ꯑꯗꯨꯕꯨ ꯅꯥꯟꯊꯣꯛꯄꯤꯗꯨꯅ ꯂꯩꯔꯝꯃꯤ꯫ "ꯑꯩꯒꯤ ꯑꯕꯣ!" ꯁꯅꯥꯍꯟꯕꯤ ꯆꯪꯁꯤꯜꯂꯤ꯫ "ꯏꯕꯦꯝꯃ, ꯒ꯭ꯌꯥꯟ ꯂꯥꯛꯑꯕ꯭ꯔꯣ ꯅꯪꯕꯣ?" ꯂꯝꯖꯤꯡꯕꯤ ꯋꯥ ꯑꯃꯠꯇ ꯈꯨꯝꯂꯛꯇꯦ꯫ ꯂꯝꯖꯤꯡꯕꯤꯅ ꯁꯅꯥꯍꯟꯕꯤꯕꯨ ꯑꯁꯦꯡꯕ ꯃꯕꯣꯛꯅꯤ ꯈꯟꯕꯅ ꯃꯤꯡꯒꯧ ꯑꯁꯤ ꯀꯧꯈꯤꯕꯅꯤ꯫ ꯂꯝꯖꯤꯡꯕꯤ ꯒ꯭ꯌꯥꯟ ꯂꯥꯛꯂꯕꯁꯨ ꯃꯁꯥ ꯑꯗꯨ ꯋꯥꯕꯅ ꯍꯥꯏꯔꯛꯏ, "ꯑꯩꯒꯤ ꯑꯕꯣ, ꯏꯁꯤꯡ ꯈꯤꯇ ꯊꯛꯀꯦ꯫" ꯊꯕꯥ ꯏꯁꯤꯡ ꯄꯨꯔꯛꯏ꯫ ꯁꯅꯥꯍꯟꯕꯤꯅ ꯇꯧꯗꯨꯅ ꯂꯝꯖꯤꯡꯕꯤꯕꯨ ꯏꯁꯤꯡ ꯄꯤꯊꯛꯏ꯫ ꯍꯨꯒꯤ ꯃꯌꯥꯏ ꯑꯗꯨ ꯈꯔ ꯈꯖꯤꯛ ꯀꯟꯕ ꯑꯣꯏꯕꯅ ꯂꯝꯖꯤꯡꯕꯤ ꯑꯗꯨ ꯃꯁꯥꯗ ꯈꯔ ꯁꯣꯜꯂꯤ꯫ ꯂꯝꯖꯤꯡꯕꯤꯅ ꯊꯕꯥꯕꯨ ꯎꯔꯗꯨꯅ ꯍꯥꯏꯔꯛꯏ, "ꯑꯩꯒꯤ ꯑꯕꯣ, ꯃꯥꯡꯗ ꯂꯦꯞꯂꯤꯕ ꯏꯃꯥꯁꯤꯅ ꯀꯅꯥꯅꯣ? ꯑꯗꯨꯒ ꯑꯩꯈꯣꯏꯅ ꯂꯩꯔꯤꯁꯤꯅ ꯀꯗꯥꯏꯗꯅꯣ?" "ꯏꯕꯦꯝꯃ, ꯑꯩꯈꯣꯏꯅ ꯂꯩꯔꯤꯁꯦ ꯏꯃꯥ ꯃꯥꯟꯕꯤ ꯑꯁꯤꯒꯤ ꯌꯨꯝꯗꯅꯤꯅꯦ꯫" ꯑꯁꯤ ꯍꯥꯏꯔꯒ ꯊꯣꯛꯈꯤꯕꯁꯤꯡ ꯑꯗꯨ ꯂꯣꯏꯅ ꯇꯝꯂꯝꯃꯤ꯫ "ꯑꯩꯒꯤ ꯑꯕꯣ, ꯍꯧꯖꯤꯛ ꯂꯩꯕꯥꯛꯀꯤ ꯐꯤꯕꯝꯗꯤ ꯀꯝꯗꯧꯔꯤ?" "ꯀꯩꯁꯨ ꯑꯍꯦꯟꯕ ꯊꯣꯏꯗꯣꯛꯄꯅꯦ ꯄꯥꯎ ꯂꯩꯇꯦꯗ꯫ ꯏꯔꯥꯡꯒꯤ ꯋꯥꯗꯤꯅꯦ ꯈꯔ ꯅꯦꯝꯊꯔꯤ꯫" ꯊꯕꯥ ꯉꯁꯥꯏ ꯃꯈꯩ ꯂꯝꯖꯤꯡꯕꯤꯗ ꯌꯦꯡꯂꯤꯕꯅꯤ꯫ ꯃꯥꯒꯤ ꯏꯃꯥ ꯃꯥꯟꯕꯤ ꯍꯥꯏꯕ ꯃꯤꯡꯒꯧ ꯑꯗꯨꯅ ꯊꯕꯥꯕꯨ ꯑꯁꯨꯝ ꯑꯁꯨꯝ ꯆꯤꯡꯁꯤꯟꯕꯒꯨꯝ ꯐꯥꯎꯏ꯫ ꯆꯩꯔꯨꯡ ꯑꯅꯤ ꯄꯥꯅ ꯇꯨ ꯍꯛꯆꯥꯡꯒꯤ ꯀꯌꯥꯠ ꯄꯨꯟꯅ ꯇꯨ ꯆꯨꯡꯉꯤ꯫ ꯑꯁꯨꯝꯅ ꯑꯁꯨꯝ ꯂꯩꯕꯅ ꯂꯝꯖꯤꯡꯕꯤ ꯃꯁꯥ ꯑꯁꯨꯝ ꯑꯁꯨꯝ ꯀꯟꯈꯠꯂꯛꯂꯤ꯫ ꯂꯩꯕꯥꯛꯀꯤ ꯏꯔꯥꯡ ꯑꯗꯨꯁꯨ ꯑꯇꯣꯞꯄ ꯂꯩꯕꯥꯛꯀꯤ ꯅꯤꯡꯊꯧꯅ ꯍꯥꯏꯖꯔꯛꯇꯨꯅ ꯂꯥꯜ ꯑꯗꯨ ꯂꯣꯏꯁꯤꯟꯈ꯭ꯔꯦ꯫ ꯍꯌꯦꯡ ꯑꯁꯤ ꯀꯣꯅꯨꯡꯗꯒꯤ ꯄꯨꯟꯁꯤꯕ ꯃꯁꯥ ꯂꯥꯛꯇꯨꯅ ꯃꯆꯥꯅꯨꯄꯤ ꯀꯧꯔꯔꯅꯤ ꯍꯥꯏꯕꯒꯤ ꯄꯥꯎ ꯑꯃ ꯁꯅꯥꯍꯟꯕꯤꯅ ꯇꯥꯔꯔꯦ꯫ ꯁꯅꯥꯍꯟꯕꯤꯅ ꯊꯕꯥꯗ ꯋꯥ ꯑꯗꯨ ꯍꯥꯏꯔꯤ꯫ "ꯊꯕꯥ, ꯍꯌꯦꯡ ꯑꯁꯦ ꯑꯩꯈꯣꯏ ꯌꯨꯝ ꯑꯁꯦ ꯊꯥꯗꯣꯛꯇꯨꯅ ꯆꯠꯄ ꯇꯥꯔꯦ꯫ ꯃꯅꯥꯎ ꯏꯕꯨꯡꯉꯣꯅꯅꯦ ꯃꯆꯥꯅꯨꯄꯤ ꯑꯁꯤꯕꯨ ꯃꯍꯥꯛ ꯃꯁꯥ ꯂꯥꯛꯇꯨꯅ ꯂꯧꯔꯔꯅꯤ ꯍꯥꯏꯔꯤ꯫ ꯃꯆꯥꯅꯨꯄꯤꯒꯤ ꯊꯋꯥꯏꯕꯨ ꯀꯟꯕꯤꯔꯛꯄ ꯅꯈꯣꯏꯕꯨ ꯊꯥꯒꯠ ꯋꯥꯍꯩ ꯐꯣꯡꯗꯣꯛꯀꯅꯤꯁꯨ ꯍꯥꯏꯔꯤ꯫ ꯑꯩꯅꯁꯨ ꯅꯈꯣꯏꯕꯨꯅꯦ ꯍꯥꯏꯅꯤꯡꯉꯥꯏ ꯂꯩꯇꯅ ꯊꯥꯒꯠꯆꯔꯤ ꯏꯕꯦꯝꯃ꯫ ꯁꯤꯗꯤ ꯑꯃꯅ ꯑꯃꯒꯤ ꯃꯇꯦꯡ ꯄꯥꯡꯅꯕꯅꯤ꯫ ꯃꯖꯥ ꯏꯕꯦꯝꯃꯅ ꯏꯆꯤꯜ ꯏꯅꯥꯎ ꯑꯩꯈꯣꯏꯒꯤ ꯊꯋꯥꯏ ꯀꯟꯕꯤꯕꯒꯤꯗꯃꯛꯇ ꯂꯃꯟ ꯁꯤꯡꯕꯅꯤ ꯍꯥꯏꯅ ꯈꯟꯖꯒꯦ꯫ ꯊꯕꯥ ꯃꯁꯥ ꯑꯗꯨ ꯏꯆꯤꯡ ꯆꯤꯡꯅꯩ꯫ ꯆꯤꯡꯅꯔꯤꯕ ꯑꯗꯨ ꯀꯣꯛꯅꯅꯕꯅꯤ ꯍꯥꯏꯗꯨꯅ ꯋꯥꯐꯝ ꯑꯃꯈꯛ ꯍꯪꯂꯛꯏ꯫ "ꯏꯅꯦ, ꯑꯩꯈꯣꯏꯅ ꯇꯥꯕꯗꯗꯤ ꯃꯅꯥꯎ ꯏꯕꯨꯡꯉꯣꯗꯣ ꯅꯨꯄꯤ ꯊꯤꯗꯦ ꯍꯥꯏꯅ ꯇꯥꯖꯩ꯫ ꯃꯖꯥ ꯏꯕꯦꯝꯃ ꯑꯁꯤꯒꯤ ꯃꯃꯥꯕꯨ ꯀꯔꯤ ꯀꯝꯗꯧꯕ? ꯋꯥꯔꯤꯁꯦ ꯌꯥꯝꯅ ꯁꯥꯡꯂꯦ ꯏꯕꯦꯝꯃ꯫" "ꯏꯅꯦ, ꯀꯌꯥꯃꯨꯛ ꯌꯥꯝꯅ ꯁꯥꯡꯕ ꯋꯥꯔꯤꯅꯣ?" "ꯌꯥꯝꯅ ꯁꯥꯡꯉꯤ ꯏꯕꯦꯝꯃ꯫ ꯅꯣꯡꯃ ꯃꯅꯥꯎ ꯏꯕꯨꯡꯉꯣꯅ ꯎꯃꯪꯗ ꯁꯥ ꯇꯥꯟꯕ ꯆꯠꯄ ꯃꯇꯝꯗ ꯂꯝꯕꯤ ꯂꯝꯍꯥꯡꯅꯈꯤ꯫" ꯑꯁꯨꯝꯅ ꯊꯣꯛꯈꯤꯕ ꯊꯧꯗꯣꯛ ꯄꯨꯝꯕ ꯋꯥꯔꯤ ꯂꯤꯔꯝꯃꯤ꯫ ꯄꯨꯔꯅꯤꯃꯥ ꯅꯨꯃꯤꯠꯅꯤ, ꯅꯣꯡ ꯀꯟꯅ ꯇꯥꯏ ꯑꯁꯤꯅꯆꯤꯡꯕ ꯋꯥ ꯀꯌꯥ ꯑꯃ꯫ "ꯑꯗꯨꯅꯤ ꯏꯕꯦꯝꯃ, ꯃꯍꯥꯛꯀꯤ ꯃꯆꯥ ꯅꯠꯇꯦ ꯍꯥꯏꯕ ꯈꯨꯗꯤꯡꯃꯛ ꯃꯍꯥꯛꯅꯅꯦ ꯍꯥꯠꯀꯅꯤ ꯍꯥꯏꯗꯅ ꯀꯅꯥ ꯑꯃꯠꯇꯅ ꯍꯥꯏꯗꯦ꯫ ꯃꯥꯅꯁꯨꯅꯦ ꯃꯆꯥꯃꯛꯅꯤ ꯍꯥꯏꯅ ꯈꯜꯂꯤ꯫ ꯅꯪꯒꯤꯅꯦ ꯃꯖꯥ ꯏꯕꯦꯝꯃꯁꯦ ꯑꯩꯒꯤꯗꯤ ꯏꯁꯣꯔꯅ ꯌꯥꯝꯅ ꯇꯥꯡꯅ ꯄꯤꯕꯤꯕ ꯑꯩꯒꯤ ꯏꯁꯨꯅꯤ꯫" ꯊꯕꯥ ꯃꯃꯤꯠꯇꯒꯤ ꯃꯄꯤ ꯑꯗꯨ ꯆꯦꯟꯊꯔꯛꯏ꯫ ꯋꯥ ꯑꯃꯗꯤ ꯍꯥꯏꯅꯤꯡꯂꯤ ꯃꯍꯥꯛꯁꯨ꯫ "ꯏꯅꯦ, ꯃꯆꯥ ꯏꯕꯦꯝꯃꯁꯦ ꯑꯩꯒꯤ ꯏꯆꯥꯅꯤ꯫ ꯅꯨꯃꯤꯠ ꯑꯗꯨꯗꯅꯤ ꯑꯩꯒꯤ ꯏꯆꯥꯅ ꯎꯃꯪꯗ ꯍꯨꯟꯗꯣꯛꯂꯝꯕꯗꯣ꯫ ꯄꯨꯔꯅꯤꯃꯥ ꯅꯨꯃꯤꯠꯅꯤ, ꯅꯣꯡ ꯆꯨꯏ꯫ ꯃꯥꯁꯨ ꯆꯍꯤ 19ꯒꯤ, ꯑꯗꯨꯒ ꯃꯖꯥ ꯏꯕꯦꯝꯃꯁꯨ ꯆꯍꯤ 19 ꯁꯨꯔꯦ꯫ ꯁꯣꯏꯗꯅ ꯑꯣꯏꯒꯅꯤ꯫" ꯑꯁꯨꯝꯅ ꯋꯥ ꯀꯌꯥ ꯑꯃ, ꯑꯗꯨꯕꯨ ꯃꯍꯥꯛ ꯃꯆꯤꯟꯗꯒꯤꯗꯤ ꯋꯥꯍꯩ ꯑꯃꯠꯇ ꯊꯣꯛꯎ ꯍꯥꯏꯕ ꯌꯥꯗ꯭ꯔꯤ꯫ ꯃꯄꯨꯛꯅꯤꯡꯗꯗꯤ ꯈꯪꯏ, ꯃꯆꯥ ꯏꯕꯦꯝꯃ ꯑꯁꯤ ꯃꯍꯥꯛꯀꯤ ꯃꯥꯡꯈ꯭ꯔꯕ ꯃꯆꯥꯗꯨꯅꯤ ꯍꯥꯏꯕ꯫ ꯑꯗꯨꯕꯨ ꯃꯍꯥꯛ ꯋꯥꯍꯩ ꯑꯣꯏꯅ ꯀꯥꯡꯊꯣꯛꯄ ꯉꯝꯗ꯭ꯔꯤ꯫ ꯁꯤꯈ꯭ꯔꯦ ꯈꯜꯂꯨꯔꯕ ꯃꯆꯥꯅ ꯍꯤꯡꯗꯨꯅ ꯂꯩꯔꯝꯕ ꯑꯁꯤꯗ, ꯃꯃꯥꯡꯗ ꯂꯦꯞꯂꯕ ꯑꯁꯤꯗꯗꯤ ꯃꯍꯥꯛꯅ ꯄꯦꯟꯊꯣꯛꯂꯤ꯫ ꯃꯔꯝꯗꯤ ꯀꯣꯅꯨꯡꯒꯤ ꯑꯗꯨꯛ ꯅꯨꯡꯉꯥꯏꯕ ꯄꯨꯟꯁꯤ ꯑꯗꯨꯗꯒꯤ ꯃꯍꯥꯛꯅ ꯂꯝꯖꯤꯡꯕꯤꯕꯨ ꯁꯦꯠꯇꯨꯅ ꯄꯨꯔꯛꯄ ꯄꯥꯝꯗ꯭ꯔꯤ꯫ ꯑꯁꯤꯒꯤꯁꯨ ꯃꯊꯛꯇ ꯍꯦꯛ ꯄꯣꯛꯄꯗ ꯉꯥꯏꯔꯤꯉꯩ ꯁꯤꯔꯁꯅꯨ ꯍꯨꯟꯗꯣꯛꯂꯝꯂꯒ ꯍꯧꯖꯤꯛ ꯍꯦꯛꯇ ꯏꯆꯥꯅꯤ ꯍꯥꯏꯕ ꯑꯗꯨ ꯃꯍꯥꯛꯅ ꯑꯣꯏꯖꯕ ꯊꯤꯕ ꯌꯥꯝꯅ ꯇꯥꯔꯅꯤ꯫ ꯑꯁꯨꯝꯅ ꯅꯨꯃꯤꯠ ꯑꯗꯨ ꯍꯧꯈꯤ꯫ ꯃꯊꯪꯒꯤ ꯅꯨꯃꯤꯠꯅꯤ꯫ ꯄꯨꯟꯁꯤꯕ ꯃꯁꯥ ꯂꯥꯛꯇꯨꯅ ꯇꯣꯝꯄꯣꯛꯀꯤ ꯏꯃꯨꯡꯒꯤ ꯃꯅꯥ ꯃꯊꯨꯝ ꯄꯤꯗꯨꯅ ꯊꯥꯒꯠ ꯋꯥꯍꯩ ꯀꯌꯥ ꯑꯃ ꯐꯣꯡꯗꯣꯛꯂꯝꯃꯤ꯫ ꯊꯕꯥꯁꯨ ꯎꯔꯨ ꯎꯔꯨꯕ ꯃꯇꯧ ꯈꯨꯗꯤꯡꯃꯛ ꯄꯨꯛꯅꯤꯡ ꯅꯨꯡꯁꯤꯕꯒꯤ ꯃꯆꯥꯛ ꯑꯣꯏꯔꯤ꯫ ꯑꯗꯨꯕꯨ ꯃꯆꯥꯒꯤꯗꯃꯛꯇ ꯃꯃꯥ ꯑꯣꯏꯕꯤ ꯑꯗꯨ ꯈꯥꯡꯂꯤ꯫ ꯆꯠꯂꯝꯗꯥꯏ ꯃꯇꯝ ꯌꯧꯁꯤꯜꯂꯛꯂꯤ꯫ ꯂꯝꯖꯤꯡꯕꯤ ꯃꯤꯄꯨꯝ ꯈꯨꯗꯤꯡꯃꯛꯇ ꯈꯨꯔꯨꯝꯗꯨꯅ ꯀꯥꯏꯅ ꯕꯤꯗꯥꯏ ꯅꯤꯔꯤ꯫ ꯊꯕꯥꯒꯤ ꯃꯇꯥꯡꯁꯨ ꯌꯧꯁꯤꯜꯂꯛꯂꯤ꯫ "ꯏꯃꯥ ꯃꯥꯟꯕꯤ, ꯅꯆꯥ ꯆꯠꯆꯔꯨꯈꯤꯒꯦ꯫" ꯃꯤꯀꯨꯞ ꯑꯗꯨꯗꯗꯤ ꯊꯕꯥ ꯃꯄꯤ ꯈꯥꯡꯕ ꯉꯝꯗ꯭ꯔꯦ꯫ ꯃꯄꯤ ꯇꯥꯔꯛꯂꯦ꯫ ꯃꯆꯥꯒꯤ ꯃꯀꯣꯛꯇ ꯅꯥꯟꯊꯕꯤ꯫ "ꯆꯠꯂꯣꯀꯣ ꯏꯕꯦꯝꯃ" ꯍꯥꯏꯕ ꯐꯥꯎꯕ ꯍꯥꯏꯕ ꯉꯝꯗ꯭ꯔꯦ꯫ ꯃꯃꯥꯡꯊꯛꯇ ꯊꯣꯛꯈꯤꯕ ꯊꯕꯛ ꯑꯗꯨꯅ ꯃꯥꯒꯤ ꯃꯆꯤꯟ ꯐꯥꯖꯤꯟꯈ꯭ꯔꯦ꯫ ꯍꯦꯛ ꯀꯥꯡꯊꯣꯛꯂꯨꯕꯗ ꯆꯍꯤ 19 ꯐꯨꯝꯗꯨꯅ ꯊꯝꯂꯛꯄ ꯃꯆꯥ ꯀꯥꯏꯅꯕꯒꯤ ꯃꯩꯆꯥꯛ ꯑꯗꯨ ꯄꯨꯂꯞ ꯐꯣꯡꯗꯣꯔꯛꯀꯗꯧꯔꯤꯕꯅꯤ꯫ ꯊꯃꯣꯏꯅꯨꯡꯗꯒꯤ ꯄꯨꯕ ꯉꯝꯗ꯭ꯔꯕ ꯃꯩꯆꯥꯛ, ꯀꯥꯎꯅꯕꯒꯤ ꯃꯩꯆꯥꯛ ꯑꯗꯨꯗꯤ ꯊꯕꯥ ꯈꯛꯇꯅ ꯈꯥꯡꯂꯝꯒꯅꯤ꯫ ꯊꯕꯥꯒꯤ ꯃꯇꯧ ꯎꯕꯗ ꯂꯝꯖꯤꯡꯕꯤꯁꯨ ꯃꯃꯤꯠꯇꯒꯤ ꯃꯄꯤ ꯇꯥꯈꯤ꯫ ꯃꯥꯒꯤ ꯊꯃꯣꯏꯗꯗꯤ ꯀꯔꯤ ꯈꯜꯂꯤꯕꯅꯣ ꯈꯪꯗꯦ꯫ ꯑꯁꯨꯝ ꯇꯧꯅ ꯂꯝꯖꯤꯡꯕꯤ ꯂꯩꯁꯥꯕꯤ ꯃꯄꯨꯡ ꯐꯥꯔꯗꯨꯅ ꯂꯩꯕꯥꯛ ꯑꯃꯒꯤ ꯅꯤꯡꯊꯧꯗ ꯂꯨꯍꯣꯡꯗꯨꯅ ꯂꯩꯃꯔꯦꯟꯕꯤ ꯑꯣꯏꯈꯤ꯫ ꯄꯨꯟꯁꯤꯕ ꯃꯥꯅ ꯅꯤꯡꯖꯕꯁꯨ ꯊꯨꯡꯂꯦ꯫ ꯀꯅꯥ ꯑꯃꯒꯤ ꯅꯨꯡꯉꯥꯏꯕꯅ ꯁꯪꯁꯥꯔ ꯄꯨꯝꯅꯃꯛ ꯅꯨꯡꯉꯥꯏꯒꯅꯤ ꯍꯥꯏꯕ ꯂꯩꯇꯦ꯫ ꯑꯣꯟꯊꯣꯛꯅ ꯍꯩꯅ ꯁꯦꯝꯂꯝꯂꯦ ꯏꯁꯣꯔꯅ ꯇꯥꯏꯕꯪ ꯑꯁꯦ꯫ ꯃꯥꯟꯅꯕ ꯁꯔꯨꯛ, ꯃꯥꯟꯅꯗꯕ ꯁꯔꯨꯛ ꯈꯥꯏꯗꯣꯛꯇꯨꯅ ꯂꯝꯖꯤꯡꯕꯤ ꯂꯩꯕꯥꯛ ꯑꯃꯒꯤ ꯃꯇꯤꯛ ꯆꯥꯕ ꯂꯩꯃꯔꯦꯟꯕꯤ ꯑꯣꯏꯗꯨꯅ ꯄꯨꯟꯁꯤ ꯆꯨꯞꯄ ꯅꯨꯡꯉꯥꯏꯅ ꯄꯥꯜꯂꯝꯃꯤ꯫